ꯃꯈꯜ ꯃꯊꯦꯜꯒꯤ ꯊꯧꯔꯝ ꯀꯌꯥ ꯁꯟꯗꯣꯛꯇꯨꯅ ꯇꯥꯍꯟꯖꯔꯤꯕ ꯑꯁꯤ ꯊꯣꯏ꯫ ꯃꯈꯜ ꯃꯊꯦꯜꯒꯤ ꯊꯧꯔꯝ ꯀꯌꯥ ꯁꯟꯗꯣꯛꯇꯨꯅ ꯇꯥꯍꯟꯖꯔꯤꯕ ꯑꯁꯤ ꯃꯦꯒꯥꯍꯔꯁ 91.2ꯗ ꯁꯟꯗꯣꯛꯆꯔꯤꯕ ꯗꯥꯏꯃꯟ ꯔꯦꯗꯤꯑꯣ꯫ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ ꯑꯗꯣꯝꯅ ꯍꯧꯖꯤꯛ ꯇꯥꯕꯤꯔꯤꯕ ꯑꯁꯤ꯫ ꯆꯦꯅꯦꯜ ꯑꯁꯤꯗ ꯍꯧꯖꯤꯛ ꯂꯥꯟꯊꯣꯛꯆꯔꯤ ꯏꯟꯁꯄꯦꯛꯇꯔ ꯇꯌꯥꯏ ꯊꯧꯔꯝ ꯑꯁꯤꯒꯤ ꯍꯟꯖꯟꯕ 40ꯁꯨꯕ ꯇꯥꯡꯀꯛ ꯃꯌꯥꯝ ꯄꯨꯟꯅ ꯇꯥꯃꯤꯟꯅꯁꯤ꯫ ꯏꯟꯁꯄꯦꯛꯇꯔ ꯇꯌꯥꯏ, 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 ꯂꯥꯛꯂꯦ, ꯂꯥꯛꯂꯦ꯫ ꯑꯍꯥꯟꯕꯃꯛꯇꯗ ꯂꯦꯠ ꯅꯥꯏꯠ ꯁ꯭ꯇꯣꯔꯤ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯗꯥꯏꯃꯟ ꯔꯦꯗꯤꯑꯣ ꯆꯦꯅꯦꯜꯅ ꯁꯟꯗꯣꯛꯆꯔꯤꯕ ꯏꯟꯁꯄꯦꯛꯇꯔ ꯇꯌꯥꯏ 41ꯁꯨꯕ ꯇꯥꯡꯀꯛ꯫ ꯏꯟꯁꯄꯦꯛꯇꯔ ꯇꯌꯥꯏꯅ ꯖꯦꯜꯗꯒꯤ ꯊꯣꯔꯛꯄꯒ ꯃꯍꯥꯛꯄꯨ ꯑꯋꯥꯐꯝꯗ ꯇꯥꯍꯟꯈꯤꯕ ꯑꯇꯣꯝꯕ ꯑꯃꯗꯤ ꯃꯍꯥꯛꯀꯤ ꯃꯐꯟꯊꯧ ꯙꯅꯟꯖꯦ ꯑꯦꯂꯥꯏꯁ ꯍꯔꯤꯗꯥꯁ ꯃꯈꯣꯏꯕꯨ ꯐꯥꯒꯠꯈꯤ꯫ ꯃꯈꯣꯏꯅ ꯇꯧꯔꯤꯕ ꯑꯔꯣꯟꯕ ꯀꯔꯕꯥꯔꯁꯤꯡ ꯑꯗꯨ ꯄꯨꯝꯅꯃꯛ ꯐꯥꯒꯠꯈꯤ꯫ ꯑꯗꯨꯕꯨ ꯀꯦꯁ ꯑꯁꯤꯗ ꯃꯄꯨꯝ ꯑꯣꯏꯅ ꯍꯔꯤꯗꯥꯁ ꯆꯦꯟꯅꯩ ꯍꯥꯏꯕꯁꯤ ꯎꯠꯄꯗꯤ ꯉꯝꯈꯤꯗꯦ꯫ ꯃꯁꯤꯅ ꯃꯔꯝ ꯑꯣꯏꯔꯒ ꯏꯟꯁꯄꯦꯛꯇꯔ ꯇꯌꯥꯏꯅ ꯃꯍꯥꯛꯄꯨ ꯐꯥꯒꯠꯂꯕꯁꯨ ꯃꯍꯥꯛ ꯕꯦꯜꯗ ꯊꯣꯛꯈꯤꯔꯝꯃꯤ꯫ ꯑꯃꯔꯣꯝꯗ ꯏꯟꯁꯄꯦꯛꯇꯔ ꯇꯌꯥꯏꯅ ꯖꯦꯜꯗꯒꯤ ꯍꯦꯛ ꯊꯣꯔꯛꯄꯒ ꯃꯍꯥꯛꯀꯤ ꯊꯕꯛꯁꯤꯡ ꯑꯁꯤ ꯇꯧꯔꯨꯔꯕ ꯃꯇꯨꯡꯗ ꯇꯝꯐꯥꯕꯨ ꯅꯤꯡꯁꯤꯡꯂꯛꯈꯤ ꯑꯃꯗꯤ ꯇꯝꯐꯥꯗ ꯀꯣꯜ ꯇꯧꯈꯤꯔꯝꯃꯤ꯫ ꯇꯝꯐꯥ꯫ ꯇꯌꯥꯏ, ꯑꯩ ꯄꯥꯎ ꯂꯣꯏꯅ ꯇꯥꯖꯔꯦ꯫ ꯇꯌꯥꯏ ꯖꯦꯜꯗꯒꯤ ꯊꯣꯔꯛꯈ꯭ꯔꯦ ꯍꯥꯏꯕꯁꯨ ꯑꯩ ꯈꯪꯏ꯫ ꯑꯗꯨꯕꯨ ꯇꯌꯥꯏ ꯖꯦꯜꯗꯒꯤ ꯊꯣꯔꯛꯂꯕꯁꯨ ꯃꯔꯤ ꯂꯩꯅꯕꯁꯤꯡ ꯑꯗꯨ ꯐꯥꯅꯅꯕ ꯍꯣꯠꯅꯕꯗ ꯇꯌꯥꯏꯒꯤ ꯑꯆꯤꯟꯕ ꯁꯣꯏꯗꯅ ꯑꯣꯏꯕꯤꯔꯝꯒꯅꯤ꯫ ꯑꯩꯁꯨ ꯈꯪꯏ꯫ ꯑꯗꯨꯕꯨ ꯇꯌꯥꯏ, ꯇꯝꯐꯥꯅ ꯃꯤꯔꯝꯗ ꯂꯩꯔꯕꯁꯨ ꯇꯌꯥꯏꯕꯨ ꯃꯤꯀꯨꯞ ꯈꯨꯗꯤꯡ ꯅꯤꯡꯁꯤꯡꯏ꯫ ꯇꯌꯥꯏ, ꯍꯧꯖꯤꯛ ꯑꯩꯅ ꯌꯥꯝꯅ ꯋꯥꯖꯕ ꯑꯃꯈꯛꯇꯤ ꯂꯩꯔꯤ꯫ ꯀꯔꯤꯅꯣ ꯇꯝꯐꯥ? ꯅꯪꯅ ꯋꯥꯔꯤꯕꯨ ꯀꯔꯤꯅꯣ? ꯇꯌꯥꯏ, ꯐꯠꯇ꯭ꯔꯕꯁꯤꯡ ꯑꯗꯨꯅ ꯐꯠꯇ ꯂꯧꯁꯤꯡ ꯇꯧꯔꯛꯇꯨꯅ ꯇꯌꯥꯏꯕꯨ ꯑꯃꯨꯛ ꯍꯟꯖꯤꯟꯅ ꯑꯋꯥꯐꯝꯗ ꯇꯥꯒꯗ꯭ꯔꯥ ꯍꯥꯏꯕꯁꯦ ꯑꯩ ꯂꯩꯇꯥꯕ ꯉꯝꯗꯦ, ꯇꯌꯥꯏ꯫ ꯇꯝꯐꯥ, ꯃꯈꯣꯏꯅ ꯀꯔꯤꯁꯨ ꯇꯧꯕ ꯉꯝꯃꯣꯏꯗ꯫ ꯑꯩꯅ ꯃꯐꯝ ꯑꯁꯤꯗ ꯑꯃꯨꯛ ꯍꯟꯅ ꯊꯣꯔꯛꯂꯤꯕꯁꯤ ꯑꯩꯅ ꯂꯥꯜꯂꯒꯕꯨ ꯑꯩꯅ ꯊꯣꯔꯛꯄ ꯉꯝꯒꯗ꯭ꯔꯅꯦ? ꯑꯗꯨꯕꯨꯗꯤ ꯆꯨꯝꯃꯤ, ꯇꯌꯥꯏ꯫ ꯑꯗꯨꯕꯨ ꯇꯌꯥꯏ, ꯐꯠꯇ ꯂꯧꯁꯤꯡ ꯇꯧꯔꯤꯕ ꯃꯤꯑꯣꯏꯁꯤꯡ ꯑꯗꯨꯗꯤ ꯃꯈꯣꯏꯗꯤ ꯄꯨꯝꯂꯣꯏ ꯂꯣꯏꯁꯤꯟꯈꯤꯕꯁꯨ ꯅꯠꯇꯦ, ꯖꯦꯜꯗ ꯆꯪꯈꯤꯕꯁꯨ ꯅꯠꯇꯦ꯫ ꯃꯔꯥꯜ ꯂꯩꯕ ꯍꯔꯤꯗꯥꯁꯄꯨ ꯃꯇꯤꯛ ꯆꯥꯕ ꯆꯩꯔꯥꯛ ꯄꯤꯗ꯭ꯔꯕ ꯐꯥꯎꯕꯗꯤ ꯇꯌꯥꯏ ꯏꯪꯅ ꯁꯥꯟꯇꯤ ꯑꯣꯏꯅ ꯂꯩꯒꯅꯤ ꯍꯥꯏꯕ ꯊꯥꯖꯗꯦ꯫ ꯇꯝꯐꯥ, ꯍꯔꯤꯗꯥꯁ ꯍꯥꯏꯔꯤꯕ ꯃꯤꯑꯣꯏꯗꯨ ꯑꯩꯅ ꯐꯥꯗꯨꯅ ꯂꯣꯀꯞꯇ ꯊꯝꯂꯛꯄꯅꯤ꯫ ꯑꯗꯨꯕꯨ ꯆꯞ ꯆꯥꯕ ꯏꯚꯤꯗꯦꯟꯁ ꯐꯪꯗꯕꯗꯒꯤ ꯇꯉꯥꯏ ꯐꯗꯅ ꯃꯍꯥꯛ ꯊꯥꯗꯣꯛꯄ ꯇꯥꯈꯤ꯫ ꯀꯦꯁ ꯑꯁꯤꯗ ꯌꯥꯎꯔꯤꯕ ꯑꯇꯣꯝꯕ, ꯃꯍꯥꯛꯀ ꯂꯣꯏꯅꯅ ꯃꯈꯣꯏꯒꯤ ꯐꯥꯔꯝ ꯑꯗꯨꯗꯒꯤ ꯗ꯭ꯔꯒ ꯃꯈꯜ ꯀꯌꯥ ꯑꯃꯗꯤ ꯅꯣꯡꯃꯩ ꯃꯔꯨ, ꯂꯣꯏꯅꯅ ꯅꯣꯡꯃꯩ ꯀꯌꯥꯒ ꯂꯣꯏꯅꯅ ꯐꯪꯈꯤ꯫ ꯃꯁꯤ ꯌꯧꯔꯕ ꯐꯥꯎꯗ ꯄ꯭ꯔꯣꯁꯤꯀ꯭ꯌꯨꯁꯟꯅ ꯆꯞ ꯆꯥꯕ ꯋꯤꯠꯅꯦꯁ ꯄꯨꯊꯣꯛꯄ ꯉꯝꯗꯦ ꯍꯥꯏꯗꯨꯅ ꯙꯅꯟꯖꯣꯏꯕꯨ ꯊꯥꯗꯣꯛꯈꯤ꯫ ꯑꯁꯨꯝꯅ ꯂꯝꯗꯝ ꯑꯁꯤꯗ ꯗ꯭ꯔꯒꯀ ꯃꯔꯤ ꯂꯩꯅꯕ ꯑꯃꯗꯤ ꯅꯤꯁꯥꯒ ꯃꯔꯤ ꯂꯩꯅꯕ ꯑꯥꯏꯟꯅ ꯌꯥꯗꯕ ꯈꯨꯠꯁꯨ ꯈꯨꯠꯂꯥꯏ ꯀꯌꯥ ꯄꯨꯊꯣꯛ ꯄꯨꯁꯤꯟ ꯇꯧꯗꯨꯅ ꯂꯂꯣꯜꯂꯤꯕꯁꯤꯡꯕꯨ ꯃꯇꯤꯛ ꯆꯥꯕ ꯆꯩꯔꯥꯛ ꯄꯤꯕ ꯉꯝꯗꯕ ꯇꯥꯔꯒꯗꯤ ꯑꯩꯈꯣꯏ ꯂꯩꯔꯨꯕꯒꯤ ꯀꯔꯤ ꯀꯥꯟꯅꯒꯅꯤ, ꯇꯝꯐꯥ? ꯆꯨꯝꯃꯤ, ꯇꯌꯥꯏ꯫ ꯑꯗꯨꯕꯨ ꯇꯌꯥꯏ, ꯃꯈꯣꯏꯅ ꯀꯔꯤꯒꯨꯝꯕ ꯃꯇꯤꯛ ꯆꯥꯕ ꯆꯩꯔꯥꯛ ꯐꯪꯗꯗꯨꯅ ꯑꯃꯨꯛ ꯍꯟꯅ ꯊꯣꯔꯛꯄ ꯇꯥꯔꯕꯗꯤ ꯇꯌꯥꯏꯒꯤ ꯄꯨꯟꯁꯤꯗꯁꯨ ꯍꯦꯟꯅ ꯈꯨꯗꯣꯡ ꯊꯤꯒꯅꯤ ꯈꯜꯂꯤ꯫ ꯇꯝꯐꯥ, ꯃꯗꯨꯒꯤꯗꯃꯛꯇꯗꯤ ꯀꯔꯤꯁꯨ ꯋꯥꯔꯨꯅꯨ꯫ ꯇꯥꯏꯕꯪ ꯃꯤꯑꯣꯏꯕ ꯑꯩꯈꯣꯏꯅ ꯁꯤꯒꯗꯕ ꯅꯨꯃꯤꯠꯇꯤ ꯄꯣꯛꯄ ꯅꯨꯃꯤꯠꯇ ꯏꯈ꯭ꯔꯕꯅꯤ ꯍꯥꯏꯅꯕꯗꯨꯅꯤ꯫ ꯁꯤꯕ ꯑꯃꯗꯤ ꯆꯪꯕ, ꯃꯗꯨꯒꯤꯗꯃꯛ ꯊꯣꯏꯅ ꯈꯟꯕ ꯂꯩꯇꯦ꯫ ꯑꯗꯣ, ꯇꯝꯐꯥ, ꯅꯪꯒꯤ ꯇ꯭ꯔꯦꯅꯤꯡꯕꯨ ꯀꯔꯝ ꯆꯠꯊꯔꯤꯕꯒꯦ? ꯇꯌꯥꯏ, ꯑꯩꯗꯤ ꯑꯍꯥꯟꯕꯗꯗꯤ ꯇꯧꯐꯝ ꯑꯃꯠꯇ ꯈꯪꯈꯤꯗꯦ꯫ ꯑꯩꯅ ꯃꯐꯝ ꯑꯁꯤ ꯌꯧꯕꯒ ꯇꯌꯥꯏꯒꯤ ꯅꯝꯕꯔꯗ ꯑꯩꯅ ꯀꯣꯜ ꯇꯧꯕꯅꯤ꯫ ꯇꯌꯥꯏꯒꯤ ꯅꯝꯕꯔꯗꯨ ꯁ꯭ꯋꯤꯆ ꯑꯣꯐ ꯍꯥꯏꯗꯨꯅ ꯑꯗꯨꯝ ꯂꯩꯈꯤ꯫ ꯃꯁꯤꯒꯤ ꯃꯇꯨꯡꯗ ꯁ꯭ꯇꯦꯁꯟꯗꯒꯤ ꯄꯥꯎ ꯂꯧꯕꯗ ꯇꯌꯥꯏꯒꯤ ꯒꯥꯔꯤꯗ ꯃꯁꯤꯡ ꯌꯥꯝꯂꯕ ꯅꯝꯕꯔ 4ꯒ ꯂꯣꯏꯅꯅ ꯇꯌꯥꯏꯕꯨ ꯐꯥꯔꯦ ꯍꯥꯏꯕ ꯋꯥꯐꯝ ꯇꯥꯈꯤ꯫ ꯃꯗꯨꯗꯒꯤ ꯑꯩ ꯌꯥꯝꯅ ꯋꯥꯖꯈꯤ꯫ ꯑꯩ ꯌꯥꯝꯅ ꯀꯞꯆꯈꯤ, ꯇꯌꯥꯏ꯫ ꯇꯝꯐꯥ, ꯑꯩꯁꯨ ꯅꯨꯡꯉꯥꯏꯕ ꯅꯠꯇꯦ꯫ ꯑꯗꯨꯕꯨ ꯑꯩꯅ ꯍꯟꯗꯛ ꯖꯦꯜꯗ ꯆꯪꯉꯨꯕꯁꯦ ꯑꯩꯉꯣꯟꯗꯁꯨ ꯑꯦꯛꯁꯄꯤꯔꯤꯌꯦꯟꯁ ꯌꯥꯝꯅ ꯍꯦꯜꯂꯤ꯫ ꯖꯦꯜ ꯑꯗꯨꯗ ꯑꯩꯅ ꯊꯦꯡꯅꯔꯛꯈꯤꯕ ꯑꯉꯛꯄ ꯀꯌꯥ ꯃꯔꯨꯝꯗꯣ꯫ ꯖꯦꯜ ꯑꯗꯨꯒꯤ ꯃꯅꯨꯡꯗ ꯑꯉꯛꯄ ꯃꯑꯣꯡꯗꯅꯤ ꯆꯠꯅꯔꯤꯕ ꯊꯕꯛ ꯀꯌꯥꯁꯦ, ꯇꯝꯐꯥ꯫ ꯃꯐꯝ ꯑꯗꯨꯗ ꯃꯔꯥꯜ ꯂꯩꯖꯗꯕ ꯃꯤꯑꯣꯏ ꯀꯌꯥ, ꯅꯝꯗꯨꯅ ꯃꯔꯥꯜ ꯂꯩꯕꯒꯤꯗꯃꯛ ꯖꯦꯜ ꯑꯗꯨꯗ ꯂꯩꯕ ꯃꯤ ꯀꯌꯥ ꯊꯦꯡꯅꯔꯛꯈꯤ꯫ ꯃꯣꯕꯥꯏꯜ ꯁꯤꯖꯤꯟꯅꯕꯁꯨ ꯌꯥꯗꯕ ꯖꯦꯜ ꯑꯗꯨꯒꯤ ꯃꯅꯨꯡꯗ ꯑꯔꯣꯟꯕꯗ ꯃꯣꯕꯥꯏꯜ ꯐꯪꯉꯤ꯫ ꯅꯪꯁꯨ ꯈꯪꯂꯝꯒꯅꯤ, ꯑꯩꯅ ꯅꯉꯣꯟꯗ ꯅꯣꯡꯃ ꯀꯣꯜ ꯇꯧꯔꯛꯈꯤꯕ꯫ ꯍꯣꯏ, ꯇꯌꯥꯏ꯫ ꯑꯉꯛꯄꯁꯤꯡ ꯑꯁꯤꯒꯤ ꯃꯅꯨꯡꯗ ꯑꯩꯒꯤ ꯈ꯭ꯋꯥꯏꯗꯒꯤ ꯃꯇꯦꯡ ꯄꯥꯡꯕꯤꯕ ꯀꯨꯂ ꯀꯧꯕ ꯑꯍꯜ ꯑꯃꯈꯛ ꯊꯦꯡꯅꯈꯤ꯫ ꯑꯍꯜ ꯑꯗꯨꯅ ꯑꯩꯒꯤꯗꯃꯛ ꯀꯌꯥꯝ ꯃꯇꯦꯡ ꯄꯥꯡꯕꯤ꯫ ꯃꯐꯝ ꯑꯁꯤꯗꯒꯤ ꯃꯍꯥꯛꯅ ꯄꯨꯡ ꯈꯔꯒꯤꯗꯃꯛ ꯃꯣꯕꯥꯏꯜ ꯋꯥꯏꯈꯤ ꯑꯃꯗꯤ ꯑꯋꯥꯏꯃꯟ ꯑꯗꯨ ꯃꯍꯥꯛꯅ ꯄꯤꯔꯝꯈꯤ꯫ ꯃꯁꯤꯒꯤ ꯃꯇꯨꯡꯗ ꯑꯩꯉꯣꯟꯗ ꯃꯣꯕꯥꯏꯜ ꯐꯣꯟ ꯑꯗꯨ ꯄꯤꯔꯛꯈꯤ꯫ ꯃꯁꯤꯒꯤ ꯃꯇꯨꯡꯗꯒꯤ ꯅꯈꯣꯏ ꯃꯌꯥꯝꯒ ꯄꯥꯎ ꯐꯥꯎꯅꯗꯨꯅ ꯑꯩꯕꯨ ꯊꯣꯔꯛꯅꯕ ꯍꯣꯠꯅꯕꯗ ꯑꯆꯧꯕ ꯃꯇꯦꯡ ꯑꯃ ꯑꯣꯏꯈꯤ꯫ ꯃꯍꯥꯛꯀꯤꯁꯨ ꯑꯋꯥꯕ ꯋꯥꯔꯤ ꯀꯌꯥ ꯃꯔꯨꯝ ꯂꯩꯔꯝꯃꯤ꯫ ꯀꯔꯤ ꯋꯥꯔꯤꯅꯣ ꯍꯥꯏꯁꯤꯗꯤ? ꯇꯝꯐꯥ, ꯃꯍꯥꯛꯁꯨ ꯃꯍꯥꯛꯅ ꯁꯨꯡꯇꯧ ꯇꯧꯈꯤꯗꯕ ꯊꯕꯛ ꯑꯃꯒꯤꯗꯃꯛ ꯖꯦꯜ ꯑꯁꯤꯗ ꯂꯩꯔꯛꯄꯅꯤ꯫ ꯃꯍꯥꯛꯀ ꯂꯨꯅ ꯇꯤꯟꯅꯕ ꯃꯍꯥꯛꯀꯤ ꯃꯃꯥꯟꯅꯕ ꯃꯩꯄꯥꯛ ꯀꯧꯕ ꯃꯤꯑꯣꯏ ꯑꯃꯈꯛꯅ ꯅꯣꯡꯃ ꯌꯨ ꯊꯛꯃꯤꯟꯅꯗꯨꯅ ꯏꯃꯨꯡ ꯑꯗꯨꯗ ꯃꯍꯥꯛ ꯈꯪꯗꯅ ꯇꯨꯃꯤꯟꯅ ꯆꯪꯈꯤ꯫ ꯃꯍꯥꯛꯀꯤ ꯅꯨꯄꯤꯕꯨ ꯏꯖꯠ ꯃꯥꯡꯍꯟꯅꯕ ꯍꯣꯠꯅꯈꯤ꯫ ꯃꯗꯨꯗꯒꯤ ꯃꯍꯥꯛꯀꯤ ꯅꯨꯄꯤꯅ ꯆꯥꯛꯈꯨꯝꯗ ꯆꯪꯁꯤꯟꯗꯨꯅ ꯊꯥꯡ ꯁꯣꯔꯤ ꯄꯨꯊꯣꯛꯂꯨꯔꯒ ꯃꯍꯥꯛꯀꯤ ꯄꯨꯟꯁꯤ ꯀꯟꯅꯅꯕ ꯍꯣꯠꯅꯈꯤ꯫ ꯑꯗꯨꯕꯨ ꯑꯣꯟꯁꯤꯟꯗꯨꯅ ꯃꯩꯄꯥꯛ ꯍꯥꯏꯔꯤꯕꯁꯤꯅ ꯊꯥꯡ ꯑꯗꯨ ꯃꯨꯜꯂꯒ ꯀꯨꯂꯒꯤ ꯅꯨꯄꯤ ꯇꯝꯄꯥꯛꯂꯩ ꯊꯥꯡꯅ ꯊꯤꯜꯂꯝꯈꯤ꯫ ꯃꯗꯨꯗꯒꯤ ꯃꯍꯥꯛ ꯈꯣꯡꯂꯩ ꯊꯨꯅ ꯆꯦꯟꯈꯤ꯫ ꯃꯇꯝ ꯑꯗꯨꯗ ꯑꯍꯜ ꯑꯁꯤꯅ ꯌꯨꯝꯗ ꯄꯔꯞ ꯄꯔꯞ ꯍꯜꯂꯛꯄ ꯃꯇꯝꯗ ꯑꯁꯨꯝꯅ ꯃꯩꯄꯥꯛꯅ ꯏꯃꯨꯡ ꯑꯗꯨꯗꯒꯤ ꯑꯍꯤꯡ ꯆꯦꯟꯊꯣꯛꯈꯤꯕꯗꯨ ꯃꯄꯨꯔꯣꯏꯕ ꯀꯨꯂꯅ ꯎꯍꯧꯈꯤ꯫ ꯍꯩꯁꯤꯡꯂꯕ ꯃꯩꯄꯥꯛꯅ ꯄꯨꯂꯤꯁꯇ ꯄꯥꯎ ꯄꯤꯗꯨꯅ ꯀꯨꯂꯕꯨ ꯐꯥꯍꯟꯈꯤ꯫ ꯃꯍꯥꯛꯅ ꯇꯧꯈꯤꯗꯕ ꯊꯕꯛ ꯑꯗꯨꯒꯤꯗꯃꯛ ꯖꯦꯜꯗ ꯉꯁꯤꯁꯨ ꯂꯩꯔꯤ꯫ ꯑꯍꯜ ꯑꯁꯤ ꯂꯩꯔꯝꯗ꯭ꯔꯕꯗꯤ ꯑꯩ ꯅꯈꯣꯏꯒ ꯄꯥꯎ ꯐꯥꯎꯅꯕꯁꯨ ꯉꯝꯂꯝꯂꯣꯏ꯫ ꯇꯌꯥꯏ, ꯑꯗꯨꯗꯤ ꯍꯧꯖꯤꯛ ꯙꯅꯟꯖꯌ ꯍꯥꯏꯔꯤꯕꯗꯨꯗꯤ ꯀꯔꯤ ꯇꯧꯕ ꯇꯥꯔꯤꯒꯦ? ꯇꯝꯐꯥ, ꯙꯅꯟꯖꯌꯒꯤꯁꯨ ꯃꯊꯛꯇ ꯆꯞ ꯆꯥꯕ ꯏꯚꯤꯗꯦꯟꯁ꯫ ꯃꯍꯥꯛꯅ ꯗ꯭ꯔꯒ ꯀꯔꯕꯥꯔ ꯇꯧꯏ꯫ ꯑꯗꯨꯒ ꯑꯩꯒꯤ ꯒꯥꯔꯤꯗ ꯗ꯭ꯔꯒ ꯍꯥꯞꯆꯤꯟꯅꯕ ꯍꯣꯠꯅꯕꯗ ꯃꯍꯥꯛꯀꯤ ꯑꯆꯧꯕ ꯈꯨꯖꯤꯟ ꯊꯔꯥꯡ ꯂꯩ ꯍꯥꯏꯕꯁꯦ ꯃꯁꯤ ꯎꯅꯕ ꯍꯣꯠꯅꯕ ꯇꯥꯕꯅꯤ꯫ ꯃꯗꯨ ꯅꯠꯇ꯭ꯔꯤꯕ ꯐꯥꯎꯕꯗꯤ ꯑꯩ ꯂꯩꯐꯝ ꯆꯥꯐꯝ ꯈꯪꯂꯣꯏꯗꯧꯔꯤ꯫ ꯇꯝꯐꯥ, ꯃꯇꯤꯛ ꯆꯥꯕ ꯏꯚꯤꯗꯦꯟꯁ ꯄꯨꯊꯣꯛꯇꯨꯅ ꯃꯍꯥꯛꯄꯨ ꯑꯀꯟꯕ ꯆꯩꯔꯥꯛ ꯄꯤꯅꯕ ꯍꯣꯠꯅꯕ ꯇꯥꯕꯅꯤ꯫ ꯐꯔꯦ, ꯇꯝꯐꯥ, ꯁꯤꯗꯒꯤꯗꯤ ꯊꯣꯏꯅ ꯋꯥꯔꯨꯔꯒꯅꯨ꯫ ꯅꯪꯁꯨ ꯃꯐꯝ ꯑꯗꯨꯗ ꯇꯦꯟꯁꯟꯅ ꯊꯕꯛ ꯇꯧꯕ ꯌꯥꯔꯔꯣꯏ꯫ ꯍꯧꯖꯤꯛꯇꯤ ꯑꯩ ꯊꯣꯔꯛꯂꯦꯗꯅ, ꯀꯔꯤꯃꯠꯇ ꯋꯥꯔꯨꯔꯒꯅꯨ꯫ ꯍꯧꯖꯤꯛ ꯑꯩꯍꯥꯛꯅ ꯇꯧꯒꯗꯧꯔꯤꯕꯁꯤ ꯙꯅꯟꯖꯌ ꯑꯦꯂꯥꯏꯁ ꯍꯔꯤꯗꯥꯁ, ꯃꯍꯥꯛꯄꯨ ꯃꯇꯤꯛ ꯆꯥꯕ ꯆꯩꯔꯥꯛ ꯄꯤꯕ꯫ ꯃꯁꯤꯒꯤ ꯃꯊꯪꯗ ꯖꯦꯜ ꯑꯗꯨꯗ ꯂꯩꯍꯧꯔꯤꯕ ꯀꯨꯂ, ꯃꯔꯥꯜ ꯂꯩꯇ꯭ꯔꯕ ꯃꯍꯥꯛꯅ ꯀꯔꯤꯒꯤꯗꯃꯛ ꯖꯦꯜ ꯑꯗꯨꯗ ꯆꯍꯤ 10 ꯂꯩꯔꯤꯕ? ꯃꯔꯝ ꯑꯁꯤꯅ ꯃꯍꯥꯛꯀꯤ ꯃꯌꯨꯝꯗ ꯆꯠꯂꯒ ꯑꯁꯦꯡꯕ ꯀꯔꯤꯅꯣ ꯍꯥꯏꯕꯗꯨ ꯈꯪꯅꯕ ꯍꯣꯠꯅꯕ ꯇꯥꯕꯅꯤ꯫ ꯐꯔꯦ ꯇꯌꯥꯏ, ꯈꯔ ꯆꯦꯛꯁꯤꯟꯅ ꯂꯩꯕꯤꯌꯨꯀꯣ꯫ ꯇꯝꯐꯥ, ꯑꯗꯨ ꯇꯌꯥꯏ, ꯏꯆꯟ ꯇꯣꯝꯕꯤꯒ ꯏꯃꯥꯒꯗꯤ? ꯏꯆꯜ ꯇꯣꯝꯕꯤꯒ ꯏꯃꯥꯒꯗꯣ ꯑꯩꯅ ꯍꯜꯂꯛꯄꯗ ꯃꯈꯣꯏ ꯌꯥꯝꯅ ꯀꯞꯄꯤ꯫ ꯏꯆꯜ ꯑꯃꯗꯤ ꯏꯃꯥ ꯇꯣꯝꯕꯤꯅ ꯑꯩꯕꯨ ꯊꯥꯖꯩ꯫ ꯑꯗꯨꯅ ꯇꯝꯐꯥ, ꯃꯈꯣꯏ ꯀꯔꯤꯁꯨ ꯋꯥꯕ ꯂꯩꯇꯦ꯫ ꯐꯔꯦ ꯇꯌꯥꯏ, ꯑꯗꯨꯗꯤ ꯑꯩꯁꯨ ꯑꯃꯨꯛ ꯃꯈꯥ ꯇꯥꯕ ꯀ꯭ꯂꯥꯁ ꯌꯥꯎꯅꯅꯕ ꯍꯣꯠꯅꯒꯦ꯫ ꯐꯔꯦ ꯇꯝꯐꯥ, ꯆꯦꯛꯁꯤꯟꯅ ꯂꯩꯌꯨ꯫ ꯑꯃꯨꯛ ꯄꯥꯎ ꯐꯥꯎꯅꯁꯤꯀꯣ꯫ ꯍꯣꯏ ꯇꯌꯥꯏ꯫ ꯁꯥꯔ, ꯑꯝꯇ ꯆꯪꯖꯔꯛꯀꯦ꯫ ꯔꯥꯖꯦꯟ, ꯆꯪꯉꯣ꯫ ꯁꯥꯔ, ꯍꯧꯖꯤꯛ ꯙꯅꯟꯖꯣꯏꯅ ꯕꯦꯜꯗ ꯊꯣꯛꯈ꯭ꯔꯤꯕꯁꯤꯅꯗꯤ ꯃꯍꯥꯛꯀꯤ ꯃꯊꯛꯇ ꯑꯩꯈꯣꯏ ꯆꯞ ꯆꯥꯕ ꯏꯚꯤꯗꯦꯟꯁ ꯂꯩꯔꯕꯁꯨ, ꯃꯍꯥꯛꯀꯤ ꯃꯊꯛꯇ ꯑꯩꯈꯣꯏꯅ ꯃꯇꯧ ꯀꯔꯝꯅ ꯑꯦꯛꯁꯟ ꯂꯧꯒꯅꯤ, ꯁꯥꯔ? ꯔꯥꯖꯦꯟ, ꯃꯈꯣꯏꯒꯤ ꯐꯥꯔꯝꯗꯒꯤ ꯐꯥꯔꯤꯕ ꯄꯣꯠꯂꯝꯁꯤꯡ ꯑꯗꯨꯅ ꯆꯞ ꯆꯥꯕ ꯏꯚꯤꯗꯦꯟꯁ ꯑꯣꯏꯕ ꯌꯥꯔꯕꯅꯤ꯫ ꯑꯗꯨꯕꯨ ꯄꯣꯠꯂꯝꯁꯤꯡ ꯑꯗꯣ ꯑꯇꯣꯝꯕꯒꯤꯅꯤ ꯍꯥꯏꯗꯨꯅ ꯌꯥꯝꯅ ꯍꯩꯁꯤꯡꯅ ꯍꯔꯤꯗꯥꯁꯅ ꯍꯣꯠꯅꯔꯤ꯫ ꯃꯁꯤꯒꯤꯁꯨ ꯃꯊꯛꯇ ꯑꯇꯣꯝꯕꯒ ꯃꯈꯣꯏꯒ ꯃꯔꯤ ꯂꯩꯅꯗ꯭ꯔꯦ ꯍꯥꯏꯕ ꯋꯥꯐꯝꯁꯦ ꯍꯥꯏꯔꯤ꯫ ꯁꯥꯔ, ꯑꯗꯨꯗꯤ ꯑꯩꯈꯣꯏ ꯍꯧꯖꯤꯛ ꯀꯔꯤ ꯇꯧꯒꯅꯤ? ꯔꯥꯖꯦꯟ, ꯀꯔꯤꯝꯇ ꯋꯥꯅꯤꯡꯉꯥꯏ ꯂꯩꯇꯦ꯫ ꯍꯧꯖꯤꯛꯇꯤ ꯃꯆꯥꯅꯨꯄꯥ ꯑꯇꯣꯝꯕꯕꯨ ꯃꯆꯥꯅꯨꯄꯥ ꯅꯠꯇꯦ ꯍꯥꯏꯕ ꯉꯝꯂꯕꯅꯤꯅ, ꯃꯗꯨꯒꯤ ꯂꯥꯂꯣꯡꯗ ꯑꯣꯟꯊꯣꯛꯑꯒ ꯁꯤꯖꯤꯟꯅꯕ ꯇꯥꯕꯅꯤ꯫ ꯑꯗꯨꯒ ꯔꯥꯖꯦꯟ, ꯁꯦ, ꯁꯤꯒꯤ ꯑꯦꯗ꯭ꯔꯦꯁꯁꯦ, ꯃꯁꯤꯒꯤ ꯑꯦꯗ꯭ꯔꯦꯁꯁꯤꯗ ꯅꯪꯒ ꯇꯧꯔꯒ ꯇꯤꯝ ꯑꯃ ꯆꯠꯂꯣ꯫ ꯑꯗꯨꯒ ꯃꯐꯝ ꯑꯗꯨꯗ ꯅꯪ ꯆꯪꯂꯒ ꯏꯃꯨꯡ ꯑꯗꯨꯗ ꯍꯦꯛꯇꯃꯛ ꯆꯪꯒꯅꯨ꯫ ꯐꯤꯖꯝ ꯁꯦꯠꯇꯨꯅ ꯆꯠꯂꯒ ꯏꯃꯨꯡ ꯑꯗꯨꯒꯤ ꯋꯥꯔꯤ ꯑꯁꯦꯡꯕ ꯁꯦꯡꯗꯕꯗꯣ ꯈꯪꯅꯕ ꯍꯣꯠꯅꯧ꯫ ꯑꯗꯨꯒ ꯁꯤꯗ ꯌꯥꯎꯔꯤꯕ ꯃꯥꯏꯄꯥꯛ ꯍꯥꯏꯔꯤꯕ ꯃꯤꯁꯦ, ꯃꯍꯥꯛ ꯑꯁꯤꯁꯨ ꯍꯧꯖꯤꯛ ꯀꯔꯤ ꯇꯧꯔꯤ, ꯑꯗꯨꯒ ꯃꯍꯥꯛꯀꯤ ꯍꯤꯁꯇ꯭ꯔꯤ ꯄꯨꯝꯅꯃꯛꯇꯣ ꯂꯣꯏꯅ ꯈꯪꯅꯕ ꯍꯣꯠꯅꯧ꯫ ꯁꯥꯔ, ꯍꯥꯏꯔꯤꯕ ꯃꯤꯁꯤꯕꯨ, ꯃꯁꯤꯕꯨ ꯀꯔꯤ ꯃꯔꯝꯒꯤꯗꯃꯛ ꯙꯅꯟꯖꯌꯒꯤ ꯊꯧꯗꯣꯛꯁꯤꯒ ꯀꯔꯤ ꯃꯔꯤ ꯂꯩꯅꯕꯒꯦ, ꯁꯥꯔ? ꯔꯥꯖꯦꯟ, ꯃꯔꯤ ꯂꯩꯅꯗ꯭ꯔꯕꯁꯨ ꯁꯣꯏꯗꯅ ꯃꯔꯤ ꯂꯩꯅꯔꯛꯀꯅꯤ꯫ ꯑꯩꯅ ꯉꯁꯤ ꯖꯦꯜꯗꯒꯤ ꯊꯣꯔꯛꯇꯨꯅ ꯅꯈꯣꯏꯒꯤ ꯃꯥꯡꯗ ꯂꯦꯞꯄ ꯉꯝꯂꯤꯕꯁꯦ ꯅꯈꯣꯏꯅ ꯌꯥꯝꯅ ꯀꯟꯅ ꯍꯣꯠꯅꯕꯗꯒꯤꯅꯤ꯫ ꯑꯗꯨꯕꯨ ꯑꯩꯅ ꯅꯈꯣꯏꯒ ꯄꯥꯎ ꯐꯥꯎꯅꯗꯨꯅ ꯑꯩꯕꯨ ꯃꯐꯝ ꯑꯁꯤꯒꯤ ꯊꯣꯛꯅꯕꯒꯤꯗꯃꯛ ꯍꯣꯠꯅꯈꯤꯕ ꯈꯔꯗꯣ ꯃꯍꯥꯛꯀꯤ ꯆꯥꯎꯔꯕ ꯃꯇꯦꯡꯅꯅꯤ꯫ ꯁꯥꯔ, ꯑꯗꯨꯕꯨ ꯃꯍꯥꯛꯀꯤ ꯃꯌꯨꯝ ꯑꯃꯗꯤ ꯃꯥꯏꯄꯥꯛ ꯍꯥꯏꯔꯤꯕ ꯃꯤꯁꯤꯒꯗꯤ ꯀꯔꯤ ꯃꯔꯤ? ꯔꯥꯖꯦꯟ, ꯃꯗꯨꯒꯤ ꯃꯔꯝ ꯌꯥꯝ ꯂꯩꯈ꯭ꯔꯦ꯫ ꯑꯩ ꯅꯣꯡꯃ ꯁꯣꯏꯗꯅ ꯍꯥꯏꯒꯦ꯫ ꯃꯥꯏꯄꯥꯛ ꯍꯥꯏꯔꯤꯕ ꯃꯤꯑꯣꯏ ꯑꯁꯤꯅ ꯀꯨꯂꯒꯤ ꯅꯨꯄꯤꯕꯨ ꯊꯥꯡꯅ ꯊꯤꯟꯗꯨꯅ ꯍꯥꯠꯂꯦ꯫ ꯑꯗꯨꯕꯨ ꯃꯍꯥꯛꯀꯤ ꯅꯨꯄꯤꯗꯨ ꯃꯍꯥꯛꯅ ꯊꯥꯡꯅ ꯊꯤꯟꯗꯨꯅ ꯍꯥꯠꯄꯅꯤ ꯍꯥꯏꯗꯨꯅ ꯃꯥꯏꯄꯥꯛ ꯍꯥꯏꯔꯤꯕꯁꯤꯅ ꯄꯨꯂꯤꯁꯇ ꯄꯥꯎ ꯄꯤꯁꯤꯟꯈꯤ꯫ ꯑꯁꯨꯝꯅ ꯑꯁꯤꯕ ꯃꯁꯥ ꯑꯗꯨꯗꯒꯤ ꯊꯥꯡ ꯁꯠꯅꯕ ꯍꯣꯠꯅꯔꯤꯉꯩꯗ ꯄꯨꯂꯤꯁꯅ ꯀꯨꯂ ꯐꯥꯈꯤ꯫ ꯑꯁꯨꯝꯅ ꯑꯁꯤꯕ ꯃꯁꯥ ꯑꯗꯨꯗꯒꯤ ꯊꯥꯡ ꯁꯠꯅꯕ ꯀꯨꯂꯅ ꯍꯣꯠꯅꯔꯤꯉꯩꯗ ꯄꯨꯂꯤꯁ ꯊꯥꯖꯤꯜꯂꯛꯇꯨꯅ ꯃꯤꯍꯥꯠ ꯑꯗꯣ ꯀꯨꯂꯅ ꯄꯥꯡꯊꯣꯛꯈꯤꯕꯅꯤ ꯍꯥꯏꯗꯨꯅ ꯅꯝꯗꯨꯅ ꯃꯔꯥꯜ ꯂꯩꯍꯟꯕ ꯇꯥꯍꯟꯈꯤ꯫ ꯍꯥꯏꯔꯤꯕ ꯃꯤꯑꯣꯏ ꯑꯗꯣ ꯖꯦꯜꯗ ꯆꯍꯤ 10ꯃꯨꯛ ꯂꯩꯔꯦ, ꯔꯥꯖꯦꯟ꯫ ꯃꯔꯝ ꯑꯁꯤꯅ ꯊꯧꯗꯣꯛ ꯑꯁꯤꯗ ꯈ꯭ꯋꯥꯏꯗꯒꯤ ꯃꯔꯨꯑꯣꯏꯅ ꯆꯦꯟꯅꯔꯤꯕ ꯃꯥꯏꯄꯥꯛ, ꯃꯍꯥꯛꯄꯨ ꯊꯤꯗꯕ ꯌꯥꯗꯕꯅꯤ꯫ ꯑꯗꯨꯒ ꯃꯍꯥꯛꯄꯨꯁꯨ ꯃꯔꯥꯜ ꯌꯥꯖꯍꯟꯕ ꯇꯥꯕꯅꯤ꯫ ꯐꯒꯅꯤ, ꯁꯥꯔ꯫ ꯑꯩꯈꯣꯏ ꯁꯣꯏꯗꯅ ꯍꯣꯠꯅꯖꯒꯦ꯫ ꯑꯗꯨꯒ ꯔꯥꯖꯦꯟ, ꯑꯇꯣꯝꯕꯗꯣ ꯑꯩꯒ ꯎꯅꯅꯕ ꯑꯃꯨꯛꯇ ꯁꯤꯜꯂꯨ꯫ ꯐꯅꯤ, ꯁꯥꯔ꯫ ꯑꯁꯣꯝꯅ ꯏꯟꯁꯄꯦꯛꯇꯔ ꯇꯌꯥꯏꯅ ꯑꯇꯣꯝꯕ ꯎꯅꯔꯒ ꯑꯁꯦꯡꯕ ꯃꯔꯝ ꯈꯔ ꯈꯪꯅꯅꯕꯒꯤꯗꯃꯛ ꯍꯣꯠꯅꯔꯝꯃꯤ꯫ ꯍꯣꯏ꯫ ꯑꯇꯣꯝꯕ, ꯐꯥꯔꯝꯁꯤꯡꯗꯒꯤ ꯐꯥꯔꯤꯕ ꯄꯣꯠꯂꯝꯁꯤꯡ ꯑꯁꯤ ꯅꯪꯅꯗꯤ ꯅꯈꯣꯏꯒꯤ ꯕꯥꯆꯧꯒꯤꯅꯤ ꯍꯥꯏ꯫ ꯅꯈꯣꯏ ꯕꯥꯆꯧꯅ ꯑꯃꯨꯛ ꯃꯁꯤ ꯄꯨꯝꯅꯃꯛꯁꯦ ꯅꯪꯒꯤꯅꯤ ꯍꯥꯏꯔꯤ꯫ ꯍꯧꯖꯤꯛ ꯅꯪꯒꯤ ꯅꯊꯛꯇ ꯂꯥꯛꯂꯤꯕ ꯀꯦꯁꯁꯤ ꯃꯁꯤꯡ ꯍꯦꯟꯒꯠꯀꯗꯧꯔꯤ꯫ ꯀꯣꯟꯁꯇꯦꯕꯜ ꯔꯥꯍꯨꯜꯅ ꯍꯣꯁꯄꯤꯇꯥꯜꯗ ꯁꯤꯕ ꯑꯃꯁꯨꯡ ꯆꯪꯕꯒꯤ ꯂꯥꯟꯐꯝꯗ ꯃꯥꯌꯣꯛꯅꯔꯤ꯫ ꯃꯁꯤ ꯅꯪꯒꯤ ꯅꯈꯨꯠꯇꯒꯤ ꯀꯥꯞꯊꯣꯛꯈꯤꯕ ꯅꯣꯡꯃꯩ ꯃꯔꯨꯅ ꯊꯣꯛꯍꯟꯕꯅꯤ꯫ ꯑꯃꯔꯣꯝꯗ ꯅꯪꯅꯗꯤ ꯊꯋꯥꯏꯅꯦ ꯈꯟꯖꯔꯤꯕ ꯅꯪꯒꯤ ꯕꯥꯆꯧꯅ ꯆꯦ ꯆꯥꯡ ꯄꯨꯝꯅꯃꯛ ꯎꯠꯇꯨꯅ ꯂꯟ ꯊꯨꯝꯒꯤꯗꯃꯛ ꯅꯈꯣꯏꯅꯤ ꯅꯨꯡꯉꯥꯏꯅꯗꯕꯒꯤ ꯃꯍꯥꯛꯀꯤ ꯃꯃꯤꯡ ꯄꯛꯄꯅꯤ ꯍꯥꯏꯔꯤ꯫ ꯑꯗꯨꯒ ꯍꯧꯖꯤꯛꯇꯤ ꯅꯪꯒꯤ ꯕꯥꯆꯧꯅ ꯍꯥꯏꯔꯤꯕꯁꯤ ꯃꯁꯤꯅ ꯑꯆꯨꯝꯕꯅꯤ ꯈꯟꯕ꯭ꯔꯣ? ꯅꯠꯇꯦ, ꯃꯗꯨ ꯄꯨꯝꯅꯃꯛ ꯂꯥꯜꯂꯤ꯫ ꯃꯗꯨ ꯃꯤꯅꯝꯕꯅꯤ꯫ ꯑꯩꯒꯤ ꯕꯥꯆꯧꯅ ꯄꯥꯡꯊꯣꯛ ꯍꯥꯏꯕꯗꯒꯤ ꯑꯩꯅ ꯄꯨꯝꯅꯃꯛ ꯄꯥꯡꯊꯣꯛꯆꯈꯤꯕ ꯉꯥꯛꯇꯅꯤ꯫ ꯅꯪꯅ ꯑꯃ ꯍꯥꯏ, ꯅꯪꯒꯤ ꯕꯥꯆꯧꯅ ꯑꯃ ꯍꯥꯏ꯫ ꯑꯗꯨꯕꯨ ꯑꯩꯈꯣꯏꯅ ꯊꯤꯒꯠꯄ ꯃꯇꯝꯗꯗꯤ, ꯎꯔꯕ꯭ꯔꯥ ꯁꯦ? ꯁꯤꯒꯤ ꯆꯦꯁꯤ ꯎꯔꯕ꯭ꯔꯥ? ꯆꯦ ꯑꯁꯤꯗ ꯍꯥꯏꯔꯤ꯫ ꯁꯤꯒꯤ ꯆꯦꯁꯤꯗ ꯃꯌꯦꯛ ꯁꯦꯡꯅ ꯎꯠꯂꯤ꯫ ꯃꯗꯨꯗꯤ ꯅꯈꯣꯏ ꯑꯅꯤ ꯃꯇꯝ ꯈꯔꯒꯤ ꯃꯃꯥꯡ ꯂꯝ ꯌꯦꯟꯅꯔꯦ ꯍꯥꯏꯕꯁꯦ ꯆꯦ ꯑꯁꯤꯅ ꯃꯌꯦꯛ ꯁꯦꯡꯅ ꯇꯥꯛꯂꯤ꯫ ꯑꯗꯨ ꯑꯣꯏꯔꯕꯗꯤ ꯐꯥꯔꯝ ꯑꯁꯤꯗ ꯂꯩꯔꯝꯂꯤꯕ ꯗ꯭ꯔꯒ ꯑꯃꯗꯤ ꯃꯌꯥꯏ ꯀꯥꯕ ꯆꯤꯟꯖꯥꯛꯁꯤꯡ ꯑꯁꯤ ꯅꯪꯒꯤꯔꯥ ꯅꯠꯇ꯭ꯔꯒ ꯅꯪꯒꯤ ꯕꯥꯆꯧꯒꯤꯔꯥ? ꯁꯔ, ꯑꯩꯅ ꯄꯥꯎꯈꯨꯝ ꯀꯌꯥꯔꯛ ꯍꯟꯅ ꯄꯤꯖꯈ꯭ꯔꯦ꯫ ꯍꯥꯏꯔꯤꯕꯗꯨꯗꯤ ꯑꯩꯒ ꯃꯔꯤ ꯂꯩꯅꯗꯦ꯫ ꯑꯩꯈꯣꯏꯗꯤ ꯊꯕꯛ ꯄꯥꯡꯊꯣꯛꯆꯕ ꯉꯥꯛꯇꯅꯤ꯫ ꯍꯥꯏꯔꯤꯕ ꯄꯣꯠꯂꯝꯁꯤꯡ ꯑꯁꯤꯗꯤ ꯑꯩꯒꯤ ꯕꯥꯆꯧꯒꯤ ꯉꯥꯛꯇꯅꯤ꯫ ꯑꯗꯨ ꯑꯣꯏꯔꯕꯗꯤ ꯃꯁꯤꯒꯤ ꯃꯊꯪꯗ ꯀꯣꯔꯠꯅ ꯀꯧꯔꯛꯄ ꯃꯇꯝꯗ ꯅꯆꯤꯟꯗꯒꯤ ꯍꯥꯏꯔꯤꯕ ꯋꯥꯐꯝꯁꯤꯡꯗꯨ ꯃꯌꯦꯛ ꯁꯦꯡꯅ ꯑꯗꯨꯝ ꯍꯥꯏꯕ ꯉꯝꯒꯗ꯭ꯔꯣ? ꯑꯦ, ꯈꯨꯝꯃꯨꯅꯦ꯫ ꯑꯁꯦꯡꯕꯗꯨ ꯈꯨꯝꯗ꯭ꯔꯕꯗꯤ ꯅꯪꯒꯤ ꯅꯊꯛꯇ ꯄꯨꯝꯅꯃꯛ ꯆꯥꯔꯖ ꯁꯤꯠ ꯑꯁꯤ ꯊꯥꯡꯒꯠꯂꯛꯀꯗꯧꯔꯤꯕꯅꯤꯅꯦ꯫ ꯊꯕꯛ ꯑꯁꯤ ꯄ꯭ꯂꯥꯟꯅ ꯅꯪꯒꯤ ꯕꯥꯕꯥꯆꯧꯅ ꯇꯧꯕ꯫ ꯑꯗꯨꯒ ꯅꯈꯣꯏ ꯅꯄꯥ ꯅꯆꯥꯅ ꯊꯕꯛ ꯑꯁꯤ ꯄꯨꯟꯅ ꯄꯥꯡꯊꯣꯛꯂꯒ ꯍꯧꯖꯤꯛ ꯈꯛꯇꯅ ꯑꯃꯒ ꯑꯃꯒꯗ ꯃꯔꯥꯜ ꯊꯪꯁꯤꯟꯅꯗꯨꯅ ꯂꯩꯕ꯫ ꯑꯩꯅ ꯑꯔꯣꯏꯕ ꯑꯣꯏꯅ ꯍꯥꯏꯔꯤ, ꯊꯕꯛ ꯑꯁꯤꯗ ꯅꯪꯒꯤ ꯕꯥꯆꯧ ꯌꯥꯎꯕ꯭ꯔꯥ ꯑꯃꯗꯤ ꯌꯥꯎꯗꯕ꯭ꯔꯥ ꯍꯥꯏꯕꯗꯣ ꯁꯦꯡꯅ ꯍꯥꯏꯌꯨ꯫ ꯁꯔ, ꯑꯩꯗꯤ ꯖꯣꯕꯥꯟ ꯂꯣꯏꯅ ꯄꯤꯕꯁꯨ ꯂꯣꯏꯖꯈ꯭ꯔꯕꯅꯤ, ꯁꯔ꯫ ꯊꯕꯛ ꯑꯁꯤ ꯑꯩꯈꯣꯏ ꯕꯥꯆꯧꯅ ꯍꯥꯏꯕꯗꯒꯤ ꯑꯩꯅ ꯆꯠꯊꯖꯈꯤꯕꯅꯤ꯫ ꯅꯪꯗꯤ ꯀꯔꯤꯒꯤ ꯅꯪꯒꯤ ꯕꯥꯆꯧꯅ ꯍꯥꯏꯕꯗꯤ ꯌꯥꯔꯤꯕ? ꯃꯤ ꯍꯥꯠꯁꯤ, ꯃꯤ ꯍꯥꯠꯂꯨ ꯂꯥꯎ ꯍꯥꯏꯕꯗꯨꯕꯨ ꯃꯇꯧ ꯀꯔꯝꯅ ꯌꯥꯔꯤꯕꯅꯣ? ꯑꯗꯨꯒ ꯇꯣꯝꯕ, ꯐꯪꯂꯤꯕ ꯅꯣꯡꯃꯩꯁꯤꯡ ꯑꯁꯤꯗꯤ ꯀꯅꯥꯒꯤꯅꯣ? ꯁꯔ, ꯑꯗꯨꯁꯨ ꯑꯩꯅ ꯂꯣꯏꯅ ꯄꯥꯎꯈꯨꯝꯖꯈ꯭ꯔꯕꯅꯤ꯫ ꯅꯣꯡꯃꯩ ꯑꯗꯨꯁꯨ ꯑꯩꯒ ꯀꯔꯤꯃꯠꯇ ꯃꯔꯤ ꯂꯩꯅꯗꯦ꯫ ꯑꯩꯈꯣꯏꯅ ꯐꯥꯔꯝ ꯑꯗꯨꯗ ꯂꯩꯔꯤꯕꯗꯨ, ꯃꯗꯨ ꯄꯨꯝꯅꯃꯛꯇꯨ ꯑꯩꯈꯣꯏꯒꯤ ꯕꯥꯆꯧꯒꯤ ꯉꯥꯛꯇꯅꯤ꯫ ꯅꯆꯤꯟꯗꯨ ꯆꯨꯝꯅ ꯈꯨꯝꯕ ꯌꯥꯗ꯭ꯔꯣ? ꯍꯌꯦꯡ ꯀꯣꯔꯠꯇꯁꯨ ꯑꯗꯨꯝꯅ ꯈꯨꯝꯕ ꯉꯝꯒꯗ꯭ꯔꯣ? ꯁꯥꯔ, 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 ꯑꯩꯅ ꯍꯥꯏꯖꯔꯤꯕꯁꯤ ꯊꯥꯖꯕꯤ꯫ ꯃꯁꯤ ꯄꯨꯝꯅꯃꯛꯀꯤ ꯊꯧꯅꯥ ꯑꯩꯉꯣꯟꯗ ꯂꯩꯖꯕ ꯅꯠꯇꯦ꯫ ꯑꯗꯨꯕꯨ ꯊꯧꯅꯥꯁꯦ ꯑꯩꯒꯤ ꯕꯥꯆꯧꯅ ꯑꯩꯉꯣꯟꯗ ꯍꯥꯞꯄꯤꯕꯅꯤ꯫ ꯑꯩꯒꯤ ꯑꯄꯣꯛꯄ ꯏꯄꯥ ꯑꯃꯗꯤ ꯏꯌꯥꯝꯕ ꯃꯥꯂꯦꯝ, ꯃꯈꯣꯏ ꯀꯅꯥꯅ ꯀꯔꯤꯒꯤꯗꯃꯛꯇ ꯍꯥꯠꯄꯅꯣ? ꯏꯟꯁꯄꯦꯛꯇꯔ ꯇꯌꯥꯏꯅ ꯍꯥꯠꯄꯅꯤ꯫ ꯃꯍꯥꯛꯀ ꯃꯔꯤ ꯂꯩꯅꯔꯤꯕ ꯃꯤꯑꯣꯏꯁꯤꯡꯅ ꯍꯥꯠꯄꯅꯤ꯫ ꯃꯁꯤ ꯈꯛꯇ ꯅꯠꯇꯅ, ꯑꯗꯨꯒ ꯊꯧꯗꯣꯛ ꯑꯗꯨꯗ ꯂꯩꯈꯤꯗ꯭ꯔꯕ ꯑꯩꯒꯤ ꯏꯌꯥꯝꯕ ꯃꯥꯂꯦꯝ, ꯃꯍꯥꯛꯁꯨ ꯁꯅꯥꯅ ꯃꯔꯝ ꯑꯣꯏꯔꯒ ꯂꯩꯇ꯭ꯔꯤꯕꯅꯤ ꯍꯥꯏꯗꯨꯅ ꯑꯩꯉꯣꯟꯗ ꯀꯟꯅ ꯃꯩ ꯄꯤꯁꯤꯟꯈꯤ꯫ ꯍꯧꯖꯤꯛꯅ ꯑꯩꯅ ꯑꯋꯥꯐꯝ ꯇꯥꯔꯕ ꯃꯇꯝ ꯑꯁꯤꯗ ꯃꯍꯥꯛꯅ ꯃꯐꯝ ꯑꯁꯤꯗ ꯑꯩꯕꯨ ꯂꯧꯊꯣꯛꯄ ꯐꯥꯎꯕ ꯂꯥꯛꯇꯦ꯫ ꯀꯗꯥꯏꯗꯒꯤ ꯂꯥꯛꯀꯅꯤ? ꯅꯪꯒꯤ ꯕꯥꯆꯧꯗꯤ ꯅꯪꯒ ꯃꯔꯤ ꯂꯩꯅꯗꯕ ꯀꯨꯏꯔꯦ꯫ ꯂꯧ ꯏꯪꯈꯣꯜ ꯂꯩꯔꯤꯕ ꯈꯔꯗꯨ ꯇꯪꯈꯥꯏ ꯇꯥꯅ ꯌꯦꯟꯅꯔꯕꯅꯤꯅ, ꯍꯧꯖꯤꯛꯇꯤ ꯅꯪꯒ ꯀꯔꯤꯒꯨꯝꯕ ꯃꯔꯝ ꯑꯃꯠꯇꯗ, ꯍꯤꯔꯝ ꯑꯃꯠꯇꯗ ꯃꯔꯤ ꯂꯩꯅꯗ꯭ꯔꯦ ꯍꯥꯏꯕꯁꯤ ꯅꯪꯒꯤ ꯕꯥꯆꯧꯅ ꯍꯥꯏꯍꯧꯔꯦ꯫ ꯀꯔꯤ? ꯀꯔꯤ? ꯏꯟꯁꯤꯟꯗꯨꯅ ꯑꯩꯕꯨ ꯊꯕꯛ ꯐꯠꯇꯕ ꯀꯌꯥ ꯃꯔꯨꯝ ꯇꯧꯍꯜꯂꯒ ꯉꯁꯤꯅ ꯑꯩꯕꯨ ꯂꯧꯊꯣꯛꯅꯕ ꯐꯥꯎꯕ ꯍꯣꯠꯅꯕꯤꯗꯕ? ꯑꯇꯣꯝꯕ, ꯇꯥꯕꯕꯨ ꯐꯅ ꯅꯨꯡꯉꯥꯏꯔꯤ꯫ ꯑꯃ ꯑꯣꯏꯔꯦ, ꯑꯃ ꯑꯣꯏꯔꯦ꯫ ꯃꯁꯤꯒꯤ ꯃꯈꯥ ꯇꯥꯔꯛꯄꯗꯗꯤ ꯏꯟꯁꯄꯦꯛꯇꯔ ꯇꯌꯥꯏꯅ ꯀꯔꯤ ꯇꯧꯕ ꯉꯝꯒꯦ ꯍꯥꯏꯕꯗꯣ ꯅꯈꯣꯏ ꯁꯣꯏꯗꯅ ꯌꯦꯡꯉꯨ꯫ ꯑꯃꯔꯣꯝꯗ ꯄꯥꯏꯈꯣꯝꯕꯗ ꯈꯪꯍꯧꯗꯅ ꯀꯣꯜ ꯑꯃꯈꯛ ꯂꯥꯛꯈꯤ꯫ ꯍꯜꯂꯣ? ꯍꯜꯂꯣ? ꯀꯅꯥꯅꯣ? ꯁꯤꯒꯤ ꯐꯣꯟ ꯈꯨꯇꯧꯁꯤ ꯀꯅꯥꯅꯣ? ꯅꯪ ꯄꯨꯂꯤꯁ, ꯅꯪꯁꯨ ꯄꯨꯂꯤꯁ, ꯅꯪꯁꯨ ꯄꯨꯂꯤꯁ, ꯅꯪꯁꯨ ꯄꯨꯂꯤꯁ꯫ ꯀꯔꯤꯅꯣꯅꯦ? ꯑꯩ, ꯀꯅꯥꯅꯣ? ꯁꯤꯒꯤ ꯐꯣꯟ ꯈꯨꯇꯧꯁꯤ ꯀꯩꯅꯣ? ꯅꯪꯒꯤ ꯑꯔꯣꯏꯕ ꯃꯇꯝ ꯑꯃꯨꯛ ꯂꯥꯛꯂꯦꯗꯣ꯫ ꯑꯩꯕꯨ ꯀꯅꯥꯅꯣ ꯈꯪꯒꯦ ꯍꯥꯏꯔꯕꯗꯤ ꯑꯩꯅ ꯍꯥꯏꯔꯤꯕꯁꯤ ꯃꯨꯟꯅ ꯇꯥꯎ꯫ ꯍꯦ, ꯀꯅꯥꯅꯣ ꯐꯣꯟ ꯇꯧꯔꯤꯁꯦ? ꯍꯥ? ꯐꯣꯟꯕꯨ ꯑꯁꯨꯝꯅ ꯇꯧꯅꯕ꯭ꯔꯣ? ꯅꯪ ꯀꯅꯥꯅꯣ? ꯅꯪ ꯀꯅꯥꯅꯣ? CID inspector ꯄꯥꯏꯈꯣꯝꯕ꯫ ꯄꯥꯏꯈꯣꯝꯕ, ꯍꯧꯖꯤꯛꯇꯤ ꯑꯩꯒꯤ ꯋꯥꯁꯤ ꯃꯨꯟꯅ ꯇꯥꯎꯅꯦ꯫ ꯑꯩ ꯍꯧꯖꯤꯛꯇꯤ ꯅꯪꯕꯨ ꯂꯦꯝꯅ ꯊꯥꯔꯣꯏ, ꯅꯪꯕꯨ ꯂꯦꯝꯅ ꯊꯥꯔꯣꯏ꯫ ꯍꯦ, ꯀꯅꯥꯅꯣ? ꯐꯣꯟ ꯇꯧꯔꯤꯕ ꯅꯪ ꯀꯅꯥꯅꯣ? ꯄꯥꯏꯈꯣꯝꯕ, ꯄꯥꯏꯈꯣꯝꯕ, ꯍꯧꯖꯤꯛ ꯅꯪꯒꯤ ꯅꯆꯥ ꯑꯩꯈꯣꯏꯒꯤ ꯈꯨꯠꯇ ꯂꯩ꯫ ꯅꯪꯒꯤ ꯅꯆꯥ ꯁꯨꯙꯤꯔꯒꯤ ꯄꯨꯟꯁꯤ ꯀꯟꯅꯤꯡꯂꯕꯗꯤ ꯑꯩꯈꯣꯏꯅ ꯅꯉꯣꯟꯗ ꯀꯣꯜ ꯑꯃꯨꯛ ꯇꯧꯔꯛꯀꯅꯤ꯫ ꯃꯁꯤꯗꯒꯤ ꯅꯪꯅ ꯍꯩꯁꯤꯡꯅ ꯑꯩꯈꯣꯏꯒꯤ ꯂꯣꯀꯦꯁꯟ ꯊꯤꯗꯣꯛꯇꯨꯅ ꯑꯩꯈꯣꯏꯒꯤ ꯈꯣꯡꯒꯨꯜ ꯂꯤꯅꯕ ꯍꯣꯠꯅꯔꯕ ꯅꯪꯒꯤ ꯅꯆꯥꯅꯨꯄꯥ, ꯅꯪꯒꯤ ꯅꯆꯥꯅꯨꯄꯥ ꯁꯨꯙꯤꯔ, ꯃꯍꯥꯛꯀꯤ ꯄꯨꯟꯁꯤꯗꯤ꯫ ꯍꯜꯂꯣ, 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 ꯍꯜꯂꯣ꯫ ꯀꯔꯤꯅꯣ ꯍꯥꯏꯁꯤꯕꯣ? ꯁꯨꯙꯤꯔꯗꯨꯕꯨ ꯌꯨꯝꯗ ꯂꯩꯇ꯭ꯔꯖꯥꯠꯂꯣ? ꯃꯥꯒꯤ ꯐꯣꯟꯁꯤ ꯀꯣꯜ ꯇꯧꯗꯨꯅ ꯌꯦꯡꯒꯦ꯫ ꯃꯥꯒꯤ ꯐꯣꯟꯁꯤꯗꯤ ꯁ꯭ꯋꯤꯆ ꯑꯣꯐ ꯍꯥꯏꯅ꯫ ꯃꯥꯒꯤ ꯐꯣꯟ ꯑꯁꯤ ꯂꯥꯁ ꯂꯣꯀꯦꯁꯟ ꯌꯦꯡꯍꯜꯂꯒ ꯀꯗꯥꯏꯗ ꯆꯠꯈꯤꯕꯅꯣ ꯍꯥꯏꯕꯗꯨ ꯌꯦꯡꯕ ꯇꯥꯔꯦ꯫ ꯃꯁꯤꯒꯤ ꯃꯈꯥ ꯇꯥꯔꯛꯄꯗ ꯄꯥꯏꯈꯣꯝꯕ ꯃꯍꯥꯛꯀꯤ ꯃꯆꯥꯅꯨꯄꯥ ꯀꯟꯅꯅꯕꯒꯤꯗꯃꯛ, ꯃꯍꯥꯛꯀꯤ ꯃꯆꯥꯅꯨꯄꯥ ꯁꯨꯙꯤꯔꯒꯤ ꯂꯩꯐꯝ ꯈꯪꯅꯅꯕꯒꯤꯗꯃꯛ ꯌꯥꯝꯅ ꯀꯟꯅ ꯍꯣꯠꯅꯈꯤ꯫ ꯑꯗꯨꯕꯨ ꯀꯔꯤꯒꯨꯝꯕ ꯑꯃꯠꯇ ꯎꯄꯥꯏ ꯂꯩꯈꯤꯗꯦ꯫ ꯃꯔꯝꯗꯤ ꯀꯣꯜ ꯇꯧꯔꯛꯂꯤꯕ ꯃꯤꯑꯣꯏ ꯑꯗꯨꯅ ꯁꯤꯖꯤꯟꯅꯔꯤꯕ ꯁꯤꯝ ꯑꯗꯨ ꯊꯨꯗꯦꯛꯈꯤꯔꯝꯃꯤ꯫ ꯑꯁꯨꯝꯅ ꯐꯣꯟ ꯇꯧꯔꯛꯈꯤꯕ ꯅꯝꯕꯔ ꯑꯗꯨ ꯁꯔꯚꯤꯂꯦꯟꯁꯇ ꯊꯝꯈꯤ꯫ ꯑꯗꯨꯕꯨ ꯅꯝꯕꯔ ꯑꯗꯨꯗ ꯀꯣꯜ ꯇꯧꯕ ꯃꯇꯝꯗ ꯅꯣꯠ ꯔꯤꯆꯦꯕꯜ ꯍꯥꯏꯈꯤꯔꯝꯃꯤ꯫ ꯏꯟꯁꯄꯦꯛꯇꯔ ꯄꯥꯏꯈꯣꯝꯕ ꯃꯍꯥꯛꯀꯤ ꯃꯆꯥꯅꯨꯄꯥ ꯁꯨꯙꯤꯔ ꯐꯥꯖꯤꯟꯈ꯭ꯔꯦ ꯍꯥꯏꯕꯗꯨꯗ ꯃꯍꯥꯛ ꯂꯩꯐꯝ ꯆꯥꯐꯝꯗꯤ ꯈꯪꯂꯝꯗꯦ꯫ ꯃꯁꯤꯒꯤ ꯃꯈꯥ ꯇꯥꯔꯛꯄꯗ ꯔꯥꯖꯦꯟꯗ ꯀꯣꯜ ꯇꯧꯔꯛꯈꯤ꯫ ꯔꯥꯖꯦꯟ꯫ ꯁꯥꯔ, ꯁꯥꯔ ꯄꯥꯏꯈꯣꯝꯕ, ꯍꯥꯏꯕꯤꯌꯨ꯫ ꯔꯥꯖꯦꯟ, ꯍꯧꯖꯤꯛ ꯑꯩꯒꯤ ꯑꯋꯥꯕ ꯊꯧꯗꯣꯛ ꯑꯃ ꯂꯩꯔꯦ꯫ ꯁꯥꯔ, ꯀꯔꯤ ꯑꯋꯥꯕꯅꯣ ꯍꯥꯏꯕꯤꯔꯤꯁꯤꯕꯣ? ꯔꯥꯖꯦꯟ, ꯑꯩꯒꯤ ꯏꯆꯥꯅꯨꯄꯥ ꯁꯨꯙꯤꯔ ꯍꯧꯖꯤꯛ ꯐꯥꯎꯕ ꯌꯨꯝꯗ ꯍꯜꯂꯛꯇ꯭ꯔꯤ꯫ ꯁꯥꯔ, ꯃꯍꯥꯛ ꯀꯗꯥꯏꯗ ꯆꯠꯀꯅꯤ ꯍꯥꯏꯔꯝꯒꯦ? ꯔꯥꯖꯦꯟ, ꯉꯁꯤ ꯅꯨꯡꯊꯤꯜ ꯑꯩꯉꯣꯟꯗ ꯃꯤꯑꯣꯏ ꯑꯃꯈꯛꯀꯤ ꯀꯣꯜ ꯂꯥꯛꯈꯤ꯫ ꯃꯍꯥꯛꯅ ꯀꯣꯜ ꯇꯧꯔꯛꯄꯗꯨ ꯈꯣꯟꯖꯦꯜ ꯑꯗꯨ ꯁꯣꯔ ꯆꯥꯎꯅ ꯆꯥꯎꯅ ꯍꯣꯜꯂꯤ, ꯑꯗꯨꯒ ꯍꯧꯅ ꯍꯧꯅꯁꯨ ꯅꯣꯛꯏ꯫ ꯑꯗꯨꯒꯤ ꯃꯇꯨꯡꯗ ꯏꯟꯁꯄꯦꯛꯇꯔ ꯄꯥꯏꯈꯣꯝꯕ, ꯅꯪꯒꯤ ꯅꯆꯥꯅꯨꯄꯥꯗꯨ ꯑꯩꯈꯣꯏꯒꯤ ꯈꯨꯠꯇ ꯂꯩꯔꯦ꯫ ꯅꯪꯒꯤ ꯅꯆꯥꯅꯨꯄꯥꯒꯤ ꯄꯨꯟꯁꯤ ꯀꯟꯅꯤꯡꯂꯕꯗꯤ, ꯑꯗꯨꯕꯨ ꯃꯍꯥꯛꯀꯤ ꯂꯣꯀꯦꯁꯟ ꯊꯤꯗꯨꯅ ꯈꯪꯅꯕ ꯍꯣꯠꯅꯔꯛꯂꯕꯗꯤ ꯑꯐꯕ ꯑꯣꯏꯔꯣꯏ ꯍꯥꯏꯕꯁꯤ꯫ ꯃꯍꯥꯛ ꯁꯣꯏꯗꯅꯃꯛꯀꯤ ꯑꯃꯨꯛ ꯍꯟꯅ ꯀꯣꯜ ꯇꯧꯔꯛꯀꯅꯤ꯫ ꯑꯗꯨꯕꯨ ꯄꯨꯂꯤꯁꯇ ꯄꯥꯎ ꯑꯁꯤ ꯄꯤꯕ ꯌꯥꯔꯣꯏ꯫ ꯃꯁꯤꯒꯤ ꯃꯈꯥ ꯇꯥꯔꯛꯄꯗ ꯔꯥꯖꯥ, ꯑꯩꯅ ꯀꯣꯏꯊꯤ ꯊꯤꯒꯠꯇꯨꯅ ꯅꯝꯕꯔ ꯑꯗꯨꯒꯤ ꯂꯥꯁ ꯂꯣꯀꯦꯁꯟ ꯊꯤꯈꯤ꯫ ꯑꯗꯨꯕꯨ ꯁꯤꯖꯤꯟꯅꯔꯤꯕ ꯁꯤꯝ ꯑꯗꯨ ꯀꯣꯜ ꯇꯧꯕ ꯃꯇꯝꯗ ꯍꯧꯖꯤꯛꯇꯤ ꯆꯠꯈꯤꯗ꯭ꯔꯦ꯫ ꯁꯥꯔ, ꯁꯥꯔꯒꯤ ꯋꯥꯐꯝꯁꯤꯒ ꯍꯥꯏꯐꯦꯠ ꯃꯥꯟꯅꯕ ꯑꯃ ꯑꯩꯈꯣꯏꯗ ꯊꯣꯛꯈꯤꯕꯁꯨ ꯂꯩꯈ꯭ꯔꯦ, ꯁꯥꯔ꯫ ꯃꯤ ꯑꯗꯨ ꯁꯣꯔ ꯁꯥꯡꯅ ꯁꯥꯡꯅ ꯍꯣꯟꯕꯤꯕ꯭ꯔꯥ, ꯁꯥꯔ? ꯃꯥꯅꯤ, ꯔꯥꯖꯦꯟ꯫ ꯁꯣꯔ ꯁꯥꯡ ꯁꯥꯡꯅ ꯍꯣꯜꯂꯤ꯫ ꯑꯗꯨꯒ ꯌꯥꯝꯅ ꯍꯧꯅ ꯍꯧꯅꯁꯨ ꯅꯣꯛꯏ꯫ ꯁꯥꯔ, ꯁꯥꯔ ꯇꯌꯥꯏꯒ ꯑꯃꯨꯛꯇꯪ ꯇꯥꯟꯅꯔꯛꯈꯤꯒꯦ꯫ ꯑꯗꯨꯒ ꯁꯥꯔ, ꯑꯩꯈꯣꯏꯅ ꯄꯥꯡꯕ ꯌꯥꯕ ꯃꯇꯦꯡ ꯄꯥꯡꯖꯒꯦ꯫ ꯑꯩꯈꯣꯏꯅ ꯆꯤꯡꯅꯕ ꯑꯃꯁꯨ ꯂꯩꯔꯦ꯫ ꯑꯊꯨꯕ ꯃꯇꯝꯗ ꯑꯩ ꯀꯣꯜꯁꯦ ꯑꯃꯨꯛ ꯂꯧꯖꯔꯛꯀꯦ꯫ ꯔꯥꯖꯦꯟ, ꯌꯥꯝꯅ ꯐꯔꯦ꯫ ꯊꯕꯛ ꯑꯁꯤꯒꯤ ꯍꯥꯏꯔꯨꯔꯕꯗꯤ ꯉꯔꯥꯡ ꯅꯍꯥꯟ ꯐꯥꯒꯠꯇꯨꯅ ꯍꯧꯖꯤꯛ ꯍꯧꯖꯤꯛ ꯀꯁꯇꯗꯤꯗ ꯂꯩꯔꯤꯕ ꯑꯇꯣꯝꯕ, ꯑꯗꯨꯒ ꯃꯍꯥꯛꯀꯤ ꯕꯥꯆꯧ ꯍꯔꯤꯗꯥꯁ, ꯃꯈꯣꯏꯒ ꯃꯔꯤ ꯂꯩꯅꯔꯝꯒꯗꯕꯁꯨ ꯃꯥꯜꯂꯤ꯫ ꯐꯔꯦ ꯁꯥꯔ, ꯑꯩ ꯁꯥꯔ ꯇꯌꯥꯏꯒ ꯇꯥꯟꯅꯔꯒ ꯑꯊꯨꯕ ꯃꯇꯝꯗ ꯀꯣꯜ ꯂꯧꯔꯛꯅꯕ ꯍꯣꯠꯅꯒꯦ꯫ ꯐꯅꯤ ꯔꯥꯖꯦꯟ, ꯏꯁꯥꯒꯤ ꯊꯕꯛ ꯊꯣꯛꯂꯕ ꯃꯇꯝꯗ ꯄꯪꯁꯜꯂꯦ ꯍꯥꯏꯕꯗꯣ꯫ ꯑꯩ ꯅꯪꯒꯤ ꯀꯣꯜ ꯈꯧꯔꯥꯡꯅ ꯉꯥꯏꯔꯤ꯫ ꯐꯅꯤ ꯁꯥꯔ, ꯑꯩ ꯁꯣꯏꯗꯅ ꯍꯥꯏꯖꯔꯛꯀꯦ꯫ ꯃꯁꯤꯒꯤ ꯃꯇꯨꯡꯗ ꯋꯥꯐꯝ ꯑꯁꯤ ꯏꯟꯁꯄꯦꯛꯇꯔ ꯇꯌꯥꯏꯗ ꯇꯝꯈꯤꯔꯝꯃꯤ꯫ ꯁꯥꯔ, ꯁꯥꯔ꯫ ꯀꯩꯗꯧꯔꯦ ꯔꯥꯖꯦꯟ? ꯁꯥꯔ, CID inspector ꯄꯥꯏꯈꯣꯝꯕꯒꯤ ꯃꯆꯥꯅꯨꯄꯥ ꯁꯨꯙꯤꯔ, ꯃꯁꯛ ꯈꯪꯗꯕꯁꯤꯡꯅ ꯐꯥꯈ꯭ꯔꯦ ꯍꯥꯏꯔꯤ꯫ ꯋꯥꯠ? ꯀꯔꯤꯅꯣꯅꯦ ꯍꯥꯏꯁꯤꯕꯣ? ꯑꯃ ꯂꯣꯏꯔꯒ ꯑꯃ, ꯑꯃ ꯂꯣꯏꯔꯒ ꯑꯃ꯫ ꯃꯍꯥꯛꯀꯗꯤ ꯀꯅꯥꯒ ꯀꯔꯤ ꯅꯨꯡꯉꯥꯏꯅꯗꯕꯒꯤ ꯐꯥꯒꯗꯧꯔꯤꯕ? ꯑꯗꯨꯅꯤ ꯁꯥꯔ, ꯑꯩꯈꯣꯏꯅ ꯉꯛꯆꯔꯤꯕꯁꯨ꯫ ꯑꯗꯨꯕꯨ ꯁꯥꯔ, ꯐꯣꯟ ꯇꯧꯔꯛꯇꯨꯅ ꯁꯥꯔ ꯄꯥꯏꯈꯣꯝꯕꯗ ꯍꯥꯏꯔꯛꯄ ꯃꯇꯝꯗ ꯁꯣꯔ ꯁꯥꯡꯅ ꯁꯥꯡꯅ ꯍꯣꯜꯂꯤ꯫ ꯑꯗꯨꯒ ꯄꯨꯂꯤꯁ, ꯄꯨꯂꯤꯁ ꯍꯥꯏꯗꯨꯅ ꯂꯩ ꯍꯥꯏ ꯁꯥꯔ꯫ ꯑꯩꯈꯣꯏꯅ ꯆꯤꯡꯅꯔꯤꯕꯁꯤ ꯁꯣꯏꯅ ꯑꯣꯏꯔꯝꯒꯗꯕ ꯃꯥꯜꯂꯤ ꯁꯥꯔ꯫ ꯔꯥꯖꯦꯟ, ꯃꯗꯨ ꯀꯔꯤꯝꯇ ꯋꯥꯔꯨꯅꯨ꯫ ꯍꯧꯖꯤꯛꯇꯤ ꯅꯝꯕꯔꯗꯨ ꯁꯔꯚꯤꯂꯦꯟꯁꯇ ꯊꯝꯕ ꯅꯠꯇꯅ ꯎꯄꯥꯏ ꯂꯩꯔꯣꯏ꯫ ꯑꯗꯨꯒ ꯐꯣꯟ ꯑꯗꯨꯗ ꯑꯅꯧꯕ ꯁꯤꯝꯁꯨ ꯍꯥꯞꯄꯔꯣ꯫ ꯍꯧꯖꯤꯛꯇꯤ ꯙꯅꯟꯖꯌꯒꯤ ꯅꯨꯃꯤꯠ ꯁꯣꯏꯗꯅ ꯁꯨꯔꯅꯤ꯫ ꯑꯗꯨꯒ ꯁꯥꯔ ꯄꯥꯏꯈꯣꯝꯕꯗ ꯍꯥꯏꯈꯣ, ꯃꯍꯥꯛꯀꯤ ꯐꯣꯟ ꯑꯗꯨ ꯅꯤꯡꯊꯤꯖꯅ ꯁꯦꯟꯅꯕꯤꯌꯨ ꯍꯥꯏꯕꯤꯌꯨ꯫ ꯀꯣꯜ ꯇꯧꯔꯛꯂꯤꯕ ꯃꯤ ꯑꯗꯨꯒꯤ ꯂꯥꯁ ꯂꯣꯀꯦꯁꯟ ꯄꯨꯊꯣꯛꯅꯅꯕ ꯑꯊꯨꯕ ꯃꯇꯝꯗ ꯌꯥꯝꯗ꯭ꯔꯕꯗ ꯁꯦꯀꯦꯟ 30ꯗꯤ ꯎꯔꯨ ꯎꯔꯨ ꯂꯩꯗꯨꯅ ꯋꯥꯔꯤ ꯁꯥꯎ ꯍꯥꯏꯌꯨ꯫ ꯐꯒꯅꯤ ꯁꯥꯔ, ꯑꯩ ꯁꯣꯏꯗꯅ ꯇꯝꯖꯒꯦ꯫ ꯑꯁꯨꯝꯅ CID inspector ꯄꯥꯏꯈꯣꯝꯕ ꯃꯍꯥꯛ ꯌꯨꯝꯗ ꯂꯩꯐꯝ ꯆꯥꯐꯝ ꯈꯪꯈꯤꯗꯦ꯫ ꯑꯁꯣꯝꯅ ꯃꯍꯥꯛ ꯏꯟꯁꯄꯦꯛꯇꯔ ꯇꯌꯥꯏꯅ ꯂꯩꯔꯤꯕ ꯄꯨꯂꯤꯁ ꯁ꯭ꯇꯦꯁꯟ ꯑꯗꯨꯗ ꯂꯥꯛꯈꯤꯔꯝꯃꯤ꯫ ꯁꯥꯔ, ꯑꯝꯇ ꯆꯪꯖꯔꯛꯀꯦ꯫ ꯁꯥꯔ ꯄꯥꯏꯈꯣꯝꯕ, ꯂꯦꯡꯁꯤꯟꯕꯤꯔꯣ꯫ ꯁꯤꯗ ꯐꯝꯕꯤꯌꯨ꯫ ꯁꯥꯔ, ꯐꯝꯕꯤꯌꯨ, ꯁꯥꯔ꯫ ꯌꯥꯝ ꯅꯨꯡꯉꯥꯏꯖꯔꯦ, ꯁꯥꯔ꯫ ꯁꯥꯔ ꯄꯥꯏꯈꯣꯝꯕ, ꯍꯧꯖꯤꯛꯄꯨ ꯃꯈꯣꯏꯒꯤ ꯀꯣꯜ ꯂꯥꯛꯈ꯭ꯔꯕ꯭ꯔꯣ? ꯁꯥꯔ, ꯍꯧꯖꯤꯛ ꯐꯥꯎꯕꯗꯗꯤ ꯃꯈꯣꯏꯒꯤ ꯀꯣꯜ ꯂꯥꯛꯇ꯭ꯔꯤ꯫ ꯁꯥꯔ ꯄꯥꯏꯈꯣꯝꯕ, ꯀꯔꯤꯁꯨ ꯋꯥꯕꯤꯔꯨꯅꯨ꯫ ꯑꯩꯈꯣꯏ ꯄꯨꯟꯅ ꯍꯣꯠꯅꯃꯤꯟꯅꯔꯒ ꯑꯗꯣꯝꯒꯤ ꯏꯆꯥꯕꯨ ꯇꯦꯛꯇ ꯀꯥꯏꯗꯅ ꯀꯟꯅꯕ ꯍꯣꯠꯅꯁꯤ꯫ ꯁꯥꯔ, ꯁꯤꯗꯒꯤꯗꯤ ꯋꯥꯕꯤꯔꯨꯔꯅꯨ꯫ ꯃꯁꯥꯅ ꯃꯁꯥꯒꯤ ꯃꯃꯪ ꯑꯗꯣ ꯃꯈꯣꯡꯅ ꯊꯣꯡꯅ ꯁꯦꯝꯖꯕ ꯍꯥꯏꯕꯗꯨ ꯊꯣꯛꯂꯒꯗꯕꯅꯤ꯫ ꯍꯥꯏꯕꯤꯔꯤꯁꯤꯕꯨ, ꯁꯥꯔ? ꯀꯔꯤꯝꯇ ꯈꯟꯕꯤꯔꯨꯅꯨ꯫ ꯏꯟꯁꯄꯦꯛꯇꯔ ꯇꯌꯥꯏꯅ ꯊꯥꯛꯂꯤꯕ ꯂꯥꯡ ꯑꯁꯤꯗ ꯃꯈꯣꯏ ꯊꯨꯗꯅꯤꯡꯉꯥꯏ ꯃꯔꯝ ꯑꯃꯠꯇ ꯂꯩꯇꯦ꯫ ꯁꯥꯔ, ꯃꯈꯣꯏꯒꯤ ꯀꯣꯜ ꯂꯥꯛꯑꯦ, ꯁꯥꯔ꯫ ꯁꯥꯔ ꯄꯥꯏꯈꯣꯝꯕ, ꯋꯥꯔꯤꯗꯨ ꯐꯖꯅ ꯁꯥꯟꯅꯕꯤꯌꯨ꯫ ꯃꯈꯣꯏꯅ ꯂꯥꯛꯑꯣ ꯍꯥꯏꯕ ꯃꯐꯝꯗꯨ ꯑꯩꯈꯣꯏ ꯁꯣꯏꯗꯅ ꯂꯥꯛꯀꯦ꯫ ꯃꯍꯥꯛꯅ ꯀꯔꯤ ꯄꯥꯝꯂꯤꯕꯅꯣ ꯍꯥꯏꯕꯗꯣ ꯃꯗꯨꯗꯪ ꯃꯨꯟꯅ ꯈꯪꯕꯤꯌꯨ꯫ ꯁꯥꯔ, ꯑꯗꯨꯗꯤ ꯑꯩ ꯐꯣꯟꯁꯦ ꯑꯝꯇ ꯄꯥꯏꯈꯠꯆꯒꯦ꯫ ꯍꯜꯂꯣ꯫ ꯍꯜꯂꯣ꯫ CID inspector ꯄꯥꯏꯈꯣꯝꯕ꯫ ꯅꯆꯥꯅꯨꯄꯥ ꯑꯩꯈꯣꯏꯒꯤ ꯀꯁꯇꯗꯤꯗ ꯇꯦꯛꯇ ꯀꯥꯏꯗꯅ ꯂꯩꯔꯤ꯫ ꯃꯔꯝ ꯑꯁꯤꯅ ꯑꯩꯈꯣꯏꯅ ꯍꯥꯏꯔꯤꯕꯁꯦ ꯅꯪꯅ ꯌꯥꯎ꯫ ꯍꯜꯂꯣ, ꯍꯜꯂꯣ, ꯅꯈꯣꯏꯅ ꯑꯩꯒꯤ ꯏꯐꯝꯗꯒꯤ ꯀꯔꯤꯅꯣ ꯄꯥꯝꯂꯤꯕꯁꯤ? ꯍꯥꯏꯌꯨ, ꯅꯈꯣꯏꯅ ꯑꯩꯒꯤ ꯏꯐꯝꯗꯒꯤ ꯄꯥꯝꯂꯤꯕꯁꯤꯕꯨ ꯀꯔꯤꯅꯣ? ꯄꯥꯏꯈꯣꯝꯕꯧ꯫ ꯁꯅꯥꯁꯨ ꯂꯨꯄꯥꯁꯨ ꯑꯩꯒꯤꯗꯤ ꯀꯔꯤꯃꯠꯇ ꯋꯥꯠꯄ ꯂꯩꯇꯦ꯫ ꯑꯗꯨꯅ ꯇꯃꯦꯡꯂꯣꯡ ꯐꯥꯎꯕ ꯂꯥꯛꯑꯣ꯫ ꯅꯪꯅ ꯅꯪꯒꯤ ꯅꯆꯥꯒꯤ ꯄꯨꯟꯁꯤꯕꯨ ꯀꯟꯕ ꯄꯥꯝꯂꯕꯗꯤ ꯇꯃꯦꯡꯂꯣꯡ ꯐꯥꯎꯕ ꯅꯪ ꯅꯊꯟꯇ ꯂꯥꯛꯑꯣ꯫ ꯀꯔꯤꯒꯨꯝꯕ ꯂꯥꯛꯇꯕ ꯇꯥꯔꯒꯅ ꯅꯆꯥꯅꯨꯄꯥꯒꯤ ꯑꯁꯤꯕ ꯃꯁꯥꯁꯦ ꯇꯃꯦꯡꯂꯣꯡꯒꯤ ꯃꯐꯝ ꯑꯁꯤꯗ ꯑꯩꯅ ꯅꯣꯡꯃꯩꯅ ꯀꯥꯞꯇꯨꯅ ꯍꯥꯠꯀꯅꯤ꯫ ꯑꯩꯅ ꯃꯐꯝ ꯑꯁꯤꯗ ꯅꯪꯕꯨ ꯂꯥꯛꯄ ꯍꯌꯦꯡ ꯐꯥꯎꯕ ꯉꯥꯏꯒꯅꯤ꯫ ꯀꯔꯤꯒꯨꯝꯕ ꯅꯪꯅ ꯍꯩꯁꯤꯡꯅ ꯅꯪꯅ ꯄꯨꯂꯤꯁꯀꯤ ꯃꯤꯑꯣꯏ ꯀꯌꯥꯁꯤꯡ ꯇꯥꯟꯅꯗꯨꯅ ꯇꯣꯉꯥꯟ ꯇꯣꯉꯥꯟꯕ ꯄꯨꯡꯐꯝꯗ ꯁꯤꯟꯅꯗꯨꯅ ꯃꯐꯝ ꯑꯁꯤꯗ ꯅꯪꯒꯤ ꯃꯇꯦꯡ ꯄꯥꯡꯅꯅꯕꯒꯤꯗꯃꯛ ꯅꯪꯅ ꯍꯣꯠꯅꯔꯛꯄ ꯇꯥꯔꯕꯗꯤ ꯅꯍꯥꯛꯀꯤ ꯅꯆꯥꯅꯨꯄꯥꯒꯤ ꯄꯨꯟꯁꯤꯗꯤ ꯂꯣꯏꯔꯦ ꯈꯪ꯫ ꯇꯃꯦꯡꯂꯣꯡ ꯕꯖꯥꯔ, ꯇꯥꯃꯦꯡꯂꯣꯡ ꯕꯖꯥꯔ ꯐꯥꯎꯕꯗꯤ ꯅꯪ ꯂꯥꯛꯄ ꯉꯝꯃꯤꯗꯅ? ꯃꯐꯝ ꯑꯗꯨꯗꯒꯤ ꯑꯩꯈꯣꯏꯒꯤ ꯃꯤ ꯉꯥꯏꯗꯨꯅ ꯂꯩꯒꯅꯤ꯫ ꯑꯗꯨꯒ ꯃꯗꯨꯗ ꯅꯪ ꯂꯥꯛꯇꯕ ꯇꯥꯔꯕꯗꯤ ꯅꯪ ꯑꯐꯕ ꯑꯣꯏꯔꯣꯏ꯫ Hello, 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 hello. ꯁꯥꯔ ꯄꯥꯏꯈꯣꯝꯕ, ꯋꯥꯐꯝ ꯑꯗꯨ ꯑꯩꯁꯨ ꯁꯦꯡꯅ ꯇꯥꯔꯦ꯫ ꯃꯗꯨꯒꯤꯗꯃꯛꯇ ꯀꯔꯤꯃꯠꯇ ꯋꯥꯕꯤꯔꯨꯅꯨ꯫ ꯁꯥꯔ, ꯃꯇꯧ ꯀꯔꯝꯅ? ꯑꯩꯗꯤ ꯃꯐꯝ ꯑꯗꯨꯗ ꯆꯠꯇ꯭ꯔꯕꯗꯤ ꯏꯆꯥꯅꯨꯄꯥ ꯁꯨꯙꯤꯔꯒꯤ ꯄꯨꯟꯁꯤꯗꯤ꯫ ꯁꯥꯔ ꯄꯥꯏꯈꯣꯝꯕ, ꯀꯔꯤꯃꯠꯇ ꯋꯥꯕꯤꯔꯨꯅꯨ꯫ ꯑꯗꯣꯝꯅ ꯄꯨꯂꯤꯁ ꯄꯨꯗꯨꯅ ꯆꯠꯂꯕꯗꯤ ꯈꯨꯗꯣꯡꯊꯤꯕ ꯇꯥꯒꯅꯤ꯫ ꯑꯗꯨꯕꯨ ꯑꯗꯣꯝꯅ ꯆꯠꯇ꯭ꯔꯤꯉꯩꯗ ꯑꯗꯣꯝꯒꯤ ꯃꯥꯡꯑꯣꯏꯅꯅ ꯇꯃꯦꯡꯂꯣꯡꯒꯤ ꯃꯐꯝ ꯑꯗꯨꯗ ꯃꯍꯥꯛꯀꯤ ꯃꯆꯥꯅꯨꯄꯥ ꯑꯇꯣꯝꯕ ꯄꯨꯗꯨꯅ ꯑꯩꯅ ꯆꯠꯀꯅꯤ꯫ ꯑꯗꯨꯒ ꯃꯐꯝ ꯑꯗꯨ ꯈꯪꯗꯣꯛꯂꯕ ꯃꯇꯨꯡꯗ ꯁꯥꯔ ꯄꯥꯏꯈꯣꯝꯕꯅ ꯇꯨꯡꯗ ꯂꯥꯛꯄꯤꯌꯨ꯫ ꯑꯗꯨꯒ ꯁꯥꯔ ꯄꯥꯏꯈꯣꯝꯕ, ꯍꯟꯗꯛꯀꯤ ꯃꯇꯥꯡ ꯑꯁꯤꯗꯗꯤ ꯀꯔꯤꯒꯨꯝꯕ ꯑꯃꯠꯇ ꯑꯗꯣꯝꯅ ꯋꯥꯕꯤꯔꯨꯔꯒꯅꯨ꯫ ꯁꯣꯏꯗꯅꯃꯛꯀꯤ ꯑꯗꯣꯝꯒꯤ ꯏꯆꯥꯅꯨꯄꯥ ꯁꯨꯙꯤꯔꯒꯤ ꯄꯨꯟꯁꯤ ꯀꯟꯅꯅꯕ ꯍꯣꯠꯅꯕꯗ ꯁꯣꯏꯗꯅ ꯃꯥꯏ ꯄꯥꯛꯀꯅꯤ꯫ ꯁꯥꯔ, ꯒꯥꯡꯃꯩ, ꯁꯥꯔ, ꯇꯃꯦꯡꯂꯣꯡ ꯍꯥꯏꯕꯒꯨꯝ ꯇꯧꯕꯁꯨ ꯑꯩ ꯇꯥꯕ, ꯁꯥꯔ꯫ ꯇꯃꯦꯡꯂꯣꯡ ꯀꯔꯤ ꯇꯧꯕ꯭ꯔꯥ, ꯁꯥꯔ? ꯒꯥꯡꯃꯩ, ꯇꯃꯦꯡꯂꯣꯡꯒꯤ ꯈꯣꯡꯆꯠ ꯑꯃ ꯂꯩꯔꯦ꯫ ꯅꯈꯣꯏ ꯑꯩꯒ ꯆꯠꯅꯅꯕ ꯁꯦꯝ ꯁꯥꯅꯕ ꯍꯣꯠꯅꯧ꯫ ꯁꯥꯔ, ꯑꯗꯨꯗꯤ ꯌꯥꯝ ꯅꯨꯡꯉꯥꯏꯒꯅꯤ, ꯁꯥꯔ꯫ ꯁꯥꯔ, ꯇꯃꯦꯡꯂꯣꯡꯗꯤ ꯑꯩꯒꯤ ꯌꯨꯝ ꯂꯝꯅꯤ, ꯁꯥꯔ꯫ ꯍꯣꯏꯅꯦ, ꯒꯥꯡꯃꯩꯒꯤ ꯂꯝꯅꯤꯀꯣ꯫ ꯑꯗꯨ, ꯁꯥꯔ, ꯇꯃꯦꯡꯂꯣꯡꯗꯒꯤ ꯀꯣꯜ ꯇꯧꯕꯗꯨ ꯀꯅꯥ ꯑꯣꯏꯕ꯭ꯔꯥ, ꯁꯥꯔ? ꯒꯥꯡꯃꯩ, ꯙꯅꯟꯖꯌ ꯑꯦꯂꯥꯏꯁ ꯍꯔꯤꯗꯥꯁ꯫ ꯃꯍꯥꯛꯅ ꯇꯃꯦꯡꯂꯣꯡꯗ ꯂꯩꯔꯒ ꯁꯤꯝ ꯁꯤꯟ ꯁꯤꯟꯗꯨꯅ ꯁꯥꯔ ꯄꯥꯏꯈꯣꯝꯕꯒꯤ ꯅꯝꯕꯔꯗ ꯀꯣꯜ ꯇꯧꯔꯤꯕꯅꯤ꯫ ꯁꯥꯔ, ꯃꯗꯨꯒꯤ ꯃꯔꯝꯗꯤ ꯀꯔꯤ ꯑꯣꯏꯕ꯭ꯔꯥ, ꯁꯥꯔ? ꯒꯥꯡꯃꯩ, ꯁꯥꯔ ꯄꯥꯏꯈꯣꯝꯕꯒꯤ ꯃꯆꯥꯅꯨꯄꯥ ꯁꯨꯙꯤꯔ ꯇꯃꯦꯡꯂꯣꯡꯒꯤ ꯃꯐꯝ ꯑꯃꯗ ꯐꯥꯖꯤꯟꯗꯨꯅ ꯂꯩꯔꯦ ꯍꯥꯏꯕꯁꯤꯅꯤ꯫ ꯁꯥꯔ, ꯑꯗꯨꯗꯤ ꯁꯥꯔ, ꯑꯩ ꯁꯣꯏꯗꯅ ꯌꯥꯎꯖꯒꯦꯀꯣ, ꯁꯥꯔ꯫ ꯇꯃꯦꯡꯂꯣꯡꯒꯤ ꯃꯐꯝ ꯑꯣꯏꯔꯕꯗꯤ, ꯁꯥꯔ, ꯑꯩꯅ ꯂꯣꯏꯅ ꯃꯐꯝꯗꯨ ꯈꯪꯒꯅꯤ, ꯁꯥꯔ꯫ ꯌꯥꯝꯅ ꯅꯨꯡꯉꯥꯏꯔꯦ, ꯒꯥꯡꯃꯩ꯫ ꯑꯗꯨꯕꯨ ꯃꯐꯝ ꯑꯁꯤ ꯆꯞ ꯆꯥꯅ ꯈꯪꯒꯗꯕ ꯃꯤ ꯑꯃꯁꯨ ꯂꯩꯔꯤ꯫ ꯁꯥꯔ, ꯑꯗꯨꯗꯤ ꯀꯅꯥ ꯑꯣꯏꯕ꯭ꯔꯥ, ꯁꯥꯔ? ꯀꯅꯥ ꯑꯃꯠꯇ ꯅꯠꯇꯦ꯫ ꯃꯗꯨꯗꯤ ꯑꯇꯣꯝꯕ꯫ ꯑꯇꯣꯝꯕ ꯄꯨꯗꯨꯅ ꯃꯐꯝ ꯑꯗꯨꯗ ꯆꯠꯀꯅꯤ꯫ ꯃꯔꯝꯗꯤ ꯙꯅꯟꯖꯌꯅ ꯇꯧꯕ ꯊꯕꯛ ꯈꯨꯗꯤꯡꯃꯛꯇ ꯑꯇꯣꯝꯕꯕꯨ ꯁꯤꯖꯤꯟꯅꯈꯤꯕ ꯉꯥꯛꯇꯅꯤ꯫ ꯑꯇꯣꯝꯕꯅ ꯍꯤꯔꯝ ꯑꯁꯤꯗ ꯄꯨꯝꯅꯃꯛ ꯈꯪꯒꯅꯤ꯫ ꯑꯗꯨꯒ ꯁꯨꯙꯤꯔꯒꯤ ꯄꯨꯟꯁꯤꯕꯨ ꯀꯟꯅꯅꯕ ꯁꯣꯏꯗꯅ ꯍꯣꯠꯅꯒꯅꯤ꯫ ꯁꯥꯔ, ꯌꯥꯝꯅ ꯅꯨꯡꯉꯥꯏꯖꯔꯦ, ꯁꯥꯔ꯫ ꯁꯥꯔ ꯄꯥꯏꯈꯣꯝꯕ, ꯀꯔꯤꯃꯠꯇ ꯋꯥꯕꯤꯔꯨꯅꯨ꯫ ꯑꯩꯈꯣꯏ ꯃꯌꯥꯝ ꯀꯟꯅ ꯍꯣꯠꯅꯔꯒ ꯑꯗꯣꯝꯒꯤ ꯏꯆꯥꯕꯨ ꯁꯣꯏꯗꯅ ꯀꯟꯅꯕ ꯍꯣꯠꯅꯒꯅꯤ꯫ ꯑꯗꯨꯗꯤ ꯑꯩꯈꯣꯏ ꯃꯐꯝ ꯑꯗꯨꯗ ꯆꯠꯅꯕ ꯁꯦꯝ ꯁꯥꯁꯤ꯫ ꯐꯅꯤ, ꯁꯥꯔ꯫ ꯀꯔꯤ ꯑꯣꯏꯕ꯭ꯔꯥ? ꯍꯔꯤꯗꯥꯁ ꯑꯦꯂꯥꯏꯁ ꯙꯅꯟꯖꯣꯏ, ꯃꯥꯅ ꯀꯔꯤꯒꯤ ꯇꯃꯦꯡꯂꯣꯡꯗꯒꯤ ꯐꯣꯟ ꯇꯧꯕ ꯑꯣꯏꯕ꯭ꯔꯥ? ꯑꯣ, ꯑꯗꯨꯗꯤ ꯑꯩꯅ ꯃꯇꯝ ꯀꯨꯏꯅꯒꯤ ꯃꯃꯥꯡꯗꯒꯤ ꯊꯤꯕ ꯃꯤꯗꯨꯀꯣ꯫ ꯀꯔꯤꯒꯤ ꯉꯁꯤ ꯑꯩꯒꯤ ꯊꯃꯣꯏꯗ ꯑꯁꯨꯝꯅ ꯐꯥꯎꯕ꯭ꯔꯅꯤ? ꯑꯩꯁꯨ ꯑꯩꯒꯤ ꯂꯝ ꯂꯩ, ꯑꯩꯒꯤ ꯄꯣꯛꯅꯐꯝ ꯂꯝꯁꯨ ꯂꯩꯕꯅꯤ꯫ ꯑꯗꯨꯕꯨ ꯑꯩꯒꯤ ꯋꯥꯔꯤꯁꯤ ꯀꯅꯥꯗ ꯍꯥꯏꯁꯤꯔꯥ? ꯑꯩꯅ ꯃꯇꯝ ꯀꯨꯏꯅꯒꯤ ꯃꯃꯥꯡꯗꯒꯤ ꯊꯤꯔꯛꯄ ꯃꯤꯗꯣ, ꯃꯍꯥꯛꯇꯤ ꯐꯠꯇꯕ ꯃꯤ ꯑꯣꯏꯔꯝꯕꯅꯤ꯫ ꯑꯩꯅ ꯀꯔꯤꯒꯤ ꯃꯥꯕꯨ ꯊꯤꯒꯗ꯭ꯔꯥ? ꯑꯩꯅ ꯆꯤꯡꯅꯕꯁꯦ ꯌꯥꯝꯅ ꯀꯨꯏꯔꯕꯅꯤ꯫ ꯑꯗꯨꯕꯨ ꯑꯩ ꯀꯅꯥꯗꯁꯨ ꯍꯥꯏꯗꯣꯛꯂꯣꯏ꯫ ꯃꯥꯅ ꯀꯔꯤꯒꯨꯝꯕ ꯐꯠꯇꯕ ꯃꯤ ꯑꯣꯏꯔꯝꯂꯕꯗꯤ ꯃꯥꯒꯤ ꯄꯨꯟꯁꯤ ꯃꯥꯡꯈꯤꯕꯗꯁꯨ ꯒꯥꯡꯃꯩꯅ ꯀꯔꯤꯁꯨ ꯅꯨꯡꯉꯥꯏꯇꯕ ꯂꯩꯔꯣꯏ꯫ ꯑꯩꯒꯤ ꯋꯥꯐꯝꯁꯦ ꯀꯅꯥꯗꯁꯨ ꯍꯥꯏꯔꯣꯏ꯫ ꯆꯠꯀꯅꯤ꯫ ꯃꯥꯒꯤ ꯈꯣꯡꯒꯨꯟ ꯁꯣꯏꯗꯅ ꯂꯤꯕ ꯆꯠꯀꯅꯤ꯫ ꯑꯗꯨꯕꯨ ꯒꯥꯡꯃꯩꯅ ꯅꯍꯥꯟ ꯃꯈꯩ ꯂꯤꯗꯕ ꯒꯥꯡꯃꯩꯒꯤ ꯋꯥꯔꯤꯁꯤꯗꯤ ꯑꯗꯨꯝ ꯂꯣꯠꯇꯨꯅ ꯊꯃꯣꯏꯗ ꯊꯝꯕ ꯇꯥꯕꯅꯤ꯫ ꯍꯧꯖꯤꯛ ꯇꯥꯕꯤꯈ꯭ꯔꯦ ꯏꯟꯁꯄꯦꯛꯇꯔ ꯇꯌꯥꯏ ꯊꯧꯔꯝ ꯑꯁꯤꯒꯤ 41ꯁꯨꯕ ꯍꯟꯖꯤꯟꯕ ꯇꯥꯡꯀꯛ꯫ ꯃꯈꯜ ꯃꯊꯦꯜꯒꯤ ꯊꯧꯔꯝ ꯀꯌꯥ ꯁꯟꯗꯣꯛꯇꯨꯅ ꯇꯥꯍꯟꯖꯔꯤꯕ ꯑꯁꯤ ꯃꯦꯒꯥꯍꯔꯁ 91.2ꯗ ꯁꯟꯗꯣꯛꯆꯔꯤꯕ ꯗꯥꯏꯃꯟ ꯔꯦꯗꯤꯑꯣ꯫ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ ꯑꯗꯣꯝꯅ ꯍꯧꯖꯤꯛ ꯇꯥꯕꯤꯔꯤꯕ ꯑꯁꯤ꯫